ꯏꯀꯣꯞ ꯄꯥꯠ ꯑꯗꯨꯒꯤ ꯄꯥꯠꯄꯥꯜ ꯑꯗꯨꯁꯨ ꯂꯥꯏꯖ ꯏꯁꯤꯡꯅ ꯏꯃꯥꯏ ꯆꯣꯜꯂꯤ꯫ ꯄꯥꯠ ꯑꯗꯨꯒꯤ ꯄꯠꯌꯥꯗ ꯍꯧꯕ ꯇꯧ ꯄꯥꯝꯕꯤꯁꯤꯡ ꯑꯗꯨꯒꯤ ꯃꯈꯣꯡꯗ ꯃꯥꯂꯪ ꯈꯒꯣꯜ ꯃꯔꯛ ꯑꯗꯨꯗ ꯂꯨꯝꯗꯨꯅ ꯂꯩꯈ꯭ꯔꯤ ꯂꯤꯛꯂꯥ ꯌꯥꯡꯕꯤ ꯑꯗꯨ꯫ ꯑꯁꯨꯝꯅ ꯂꯨꯝꯗꯨꯅ ꯂꯩꯔꯤꯉꯩꯁꯤꯗ ꯈꯨꯃꯟ ꯅꯤꯡꯊꯧ ꯑꯗꯨ ꯃꯅꯥꯏ ꯃꯁꯦꯜꯁꯤꯡ ꯑꯗꯨꯒ ꯁꯥꯃꯨ ꯇꯣꯡꯗꯨꯅ ꯄꯥꯠ ꯂꯩꯕ ꯑꯁꯣꯝꯗ ꯂꯥꯛꯏ꯫ ꯍꯩꯀ꯭ꯔꯤꯡꯅ ꯁꯥꯕ ꯍꯤ ꯑꯗꯨ ꯇꯝꯕ ꯅꯤꯄꯥ ꯈꯔ ꯑꯃꯗꯤ ꯃꯅꯥꯏ ꯃꯁꯦꯜꯁꯤꯡ ꯑꯗꯨꯅ ꯄꯨꯔꯛꯏ꯫ ꯈꯨꯃꯟ ꯅꯤꯡꯊꯧꯒꯤ ꯃꯥꯏꯊꯣꯡ ꯑꯗꯨ ꯏꯍꯔꯥꯎ ꯍꯔꯥꯎꯕꯗꯤ ꯎꯗꯦ꯫ ꯏꯄꯨ ꯈꯣꯡꯅꯥꯡ ꯊꯣꯍꯦꯟꯕ ꯄꯥꯔꯩꯍꯟꯕꯁꯨ꯫ ꯈꯨꯃꯟ ꯅꯤꯡꯊꯧꯅ, "ꯏꯄꯨ, ꯂꯣꯏꯕꯤꯁꯤꯡ ꯑꯇꯥꯝꯕꯗꯒꯤ ꯐꯥꯗꯨꯅ ꯄꯨꯔꯛꯈꯤꯕꯤ ꯅꯨꯖꯥ ꯑꯗꯨꯕꯨ ꯊꯤꯕꯗ ꯐꯪꯗ꯭ꯔꯦ ꯍꯥꯏꯔꯤꯁꯤꯕꯨ ꯀꯔꯝ ꯇꯧꯒꯗꯕꯅꯣ? ꯍꯌꯦꯡ ꯏꯅꯨꯡ ꯇꯩꯅ ꯉꯥꯟꯕ ꯃꯇꯝꯗ ꯈꯨꯃꯟ ꯌꯨꯝꯊꯣꯡ ꯈꯨꯗꯤꯡꯗ ꯆꯪꯗꯨꯅ ꯅꯨꯄꯤ ꯃꯆꯥ ꯑꯗꯨ ꯐꯪꯅꯕ ꯊꯤꯕꯅ ꯐꯔꯣꯏꯗ꯭ꯔꯥ? ꯃꯍꯥꯛ ꯍꯧꯖꯤꯛ ꯇꯥꯏꯕꯪ ꯁꯛꯂꯣꯟꯗꯁꯨ ꯂꯥꯡꯂꯦ ꯍꯥꯏꯔꯕꯅꯤꯅ ꯈꯨꯃꯟ ꯂꯩꯕꯥꯛ ꯑꯁꯤꯗ ꯂꯩꯕ ꯌꯨꯝ ꯑꯃꯗꯗꯤ ꯁꯣꯏꯗꯅ ꯆꯪꯖꯐꯝ ꯂꯧꯔꯝꯒꯅꯤꯗꯣ꯫ ꯅꯁꯨꯅ ꯆꯤꯡꯅꯩꯗꯣ ꯏꯄꯨ꯫" ꯏꯄꯨ ꯈꯣꯡꯅꯥꯡꯅ, "ꯏꯁꯨ, ꯃꯗꯨ ꯌꯥꯗ꯭ꯔꯤ꯫ ꯅꯨꯄꯤ ꯃꯆꯥꯗꯨꯒꯤ ꯃꯔꯝꯗ ꯈꯨꯃꯟ ꯂꯩꯕꯥꯛ ꯑꯁꯤꯗ ꯋꯥ ꯋꯥ ꯂꯥꯎꯕ ꯌꯥꯗ꯭ꯔꯤ, ꯈꯪꯍꯟꯕꯁꯨ ꯌꯥꯗ꯭ꯔꯤ, ꯌꯨꯝꯊꯣꯡ ꯈꯨꯗꯤꯡꯗ ꯊꯤꯕꯁꯨ ꯇꯧꯍꯩꯗꯦ꯫ ꯂꯣꯟꯅ ꯊꯨꯞꯅ ꯇꯧꯒꯗꯕ ꯊꯕꯛꯅꯤꯀꯣ꯫ ꯏꯁꯨ ꯏꯕꯨꯡꯉꯣ, ꯅꯄꯨ ꯂꯩꯔꯤꯕꯁꯤꯗꯤ ꯃꯥꯕꯨ ꯐꯪꯅꯕ ꯊꯤꯔꯒ ꯂꯣꯏꯔꯤ꯫ ꯑꯩꯈꯣꯏ ꯈꯔ ꯑꯁꯤ ꯅꯠꯇꯅ ꯑꯇꯣꯞꯄ ꯃꯤꯆꯝ ꯑꯃꯠꯇꯗ ꯅꯥꯀꯣꯡ ꯑꯅꯤ ꯁꯨꯍꯟꯕ ꯌꯥꯕ ꯅꯠꯇꯦ꯫ ꯅꯥꯀꯣꯡ ꯑꯅꯤ ꯍꯦꯛ ꯁꯨꯈꯤꯕꯗ ꯑꯩꯈꯣꯏꯅ ꯇꯧꯒꯗꯕ ꯊꯕꯛ ꯑꯁꯤ, ꯊꯕꯛ ꯊꯧꯔꯝ ꯑꯁꯤ ꯂꯣꯏꯅ ꯀꯥꯏꯈꯤꯒꯗꯕꯅꯤꯀꯣ꯫" ꯊꯣꯍꯦꯟꯕꯅ, "ꯂꯣꯏꯔꯤꯅꯤ ꯏꯄꯨ, ꯑꯗꯨꯗꯤ ꯅꯨꯄꯤ ꯑꯁꯤꯒꯤ ꯃꯔꯝꯗ ꯋꯥ ꯋꯥ ꯂꯥꯎꯕ ꯌꯥꯗ꯭ꯔꯤ ꯍꯥꯏꯕꯁꯤꯗ꯫" ꯏꯄꯨ ꯈꯣꯡꯅꯥꯡꯅ, "ꯍꯥꯏꯗꯣꯛꯄ ꯌꯥꯗꯦ ꯏꯁꯨꯁꯥ꯫" ꯃꯔꯨꯝꯗꯒꯤ ꯉꯁꯥꯏꯗꯒꯤ ꯂꯨꯝꯗꯨꯅ ꯇꯥꯔꯤꯕꯤ ꯂꯤꯛꯂꯥ ꯌꯥꯡꯕꯤ ꯑꯗꯨ ꯃꯥꯒꯤ ꯃꯔꯝꯗ ꯋꯥꯔꯤ ꯁꯥꯟꯅꯔꯤꯕꯗꯨ ꯃꯗꯨ ꯇꯥꯕꯗ ꯃꯤꯍꯨꯜ ꯊꯥꯍꯨꯜ ꯁꯨꯈꯤꯗ꯭ꯔꯤ꯫ ꯂꯤꯛꯂꯥ ꯌꯥꯡꯕꯤꯅ, "ꯑꯣ, ꯃꯈꯣꯏꯅ ꯋꯥꯔꯤ ꯁꯥꯟꯅꯔꯤꯕꯁꯤ ꯑꯩꯒꯤ ꯃꯔꯝ ꯑꯣꯏꯔꯦꯀꯣ꯫ ꯋꯥꯡꯂꯦꯟ ꯄꯨꯡꯖꯥ ꯈꯔ ꯑꯃꯗꯤ ꯁꯥꯊꯨꯞꯇꯨꯅ ꯂꯩꯇꯕ ꯌꯥꯔꯣꯏ꯫ ꯃꯈꯣꯏꯅ ꯄꯥꯠ ꯃꯄꯥꯜ ꯑꯁꯤꯗ ꯑꯩꯒꯤ ꯃꯔꯝꯒꯤ ꯋꯥ ꯈꯟꯅꯕ ꯂꯥꯛꯂꯤꯕ꯭ꯔꯥ? ꯅꯠꯇ꯭ꯔꯒꯅ ꯑꯇꯣꯞꯄ ꯑꯆꯧꯕ ꯃꯔꯝ ꯑꯃ ꯂꯩꯔꯝꯒꯗ꯭ꯔꯅꯤ? ꯍꯤ ꯑꯇꯩ ꯑꯁꯤꯒ ꯃꯥꯟꯅꯗꯕ ꯍꯤ ꯑꯃꯁꯨ ꯄꯨꯗꯨꯅ ꯂꯥꯛꯂꯤꯕꯁꯤ ꯅꯨꯃꯤꯗꯥꯡꯁꯤꯗ꯫ ꯂꯥꯟꯃꯤ ꯍꯣ ꯈꯣꯡꯂꯣꯏꯌꯨ ꯑꯃꯠꯇ ꯋꯥꯠꯇꯦ꯫ ꯁꯣꯏꯗꯅ ꯃꯔꯝ ꯑꯆꯧꯕ ꯑꯃꯗꯤ ꯂꯩꯔꯤꯁꯤ꯫ ꯐꯔꯦ, ꯑꯩ ꯇꯨꯃꯤꯟꯅ ꯌꯦꯡꯊꯣꯛꯂꯒꯦ꯫ ꯃꯈꯣꯏ ꯆꯠꯈ꯭ꯔꯕ ꯃꯇꯨꯡ ꯋꯥꯒꯩ ꯍꯤ ꯇꯣꯡꯗꯨꯅ ꯑꯩꯁꯨ ꯆꯠꯈ꯭ꯔꯒꯦ, ꯆꯦꯟꯈ꯭ꯔꯒꯦ꯫" ꯑꯁꯤ ꯈꯜꯂꯗꯨꯅ ꯂꯤꯛꯂꯥꯏ ꯌꯥꯡꯕꯤ ꯑꯗꯨ ꯍꯦꯟꯅ ꯆꯦꯛꯁꯤꯟꯖꯗꯨꯅ ꯇꯨꯃꯤꯟꯅ ꯂꯩꯈ꯭ꯔꯦ꯫ ꯑꯁꯣꯝꯗꯅ ꯀꯝꯗꯧꯔꯤ? ꯏꯄꯨ ꯈꯣꯡꯅꯥꯡꯅ, "ꯏꯁꯨꯆꯥ, ꯍꯤꯌꯥꯡ ꯍꯤꯔꯦꯜꯒꯤ ꯀꯨꯝꯍꯩꯁꯨ ꯀꯨꯏꯔꯛꯇ꯭ꯔꯕꯅꯤꯅ ꯍꯤ ꯑꯧꯔꯥꯏꯗꯕꯁꯨ ꯌꯥꯗꯦ꯫ ꯍꯧꯖꯤꯛꯇꯤ ꯍꯤ ꯑꯁꯤ ꯏꯁꯤꯡꯗ ꯊꯥꯗꯅꯕ ꯊꯧꯔꯥꯡ ꯇꯧꯔꯁꯤ꯫ ꯅꯨꯄꯤ ꯃꯆꯥꯗꯨꯒꯤ ꯋꯥꯐꯝ ꯑꯗꯨ ꯇꯣꯞꯅ ꯉꯥꯏꯍꯥꯛ ꯊꯝꯈꯤꯁꯤ꯫ ꯍꯤꯁꯤꯁꯨ ꯃꯔꯨꯅꯤ꯫" ꯈꯨꯃꯟ ꯅꯤꯡꯊꯧꯅ, "ꯍꯣꯏ ꯏꯄꯨ꯫" ꯏꯄꯨ ꯈꯣꯡꯅꯥꯡꯅ, "ꯏꯁꯨꯆꯥ, ꯅꯄꯨ ꯋꯥ ꯑꯃ ꯍꯥꯏꯒꯦ꯫ ꯇꯥꯡꯂꯧ ꯂꯩꯅ ꯊꯦꯡꯂꯕ ꯑꯍꯤꯡꯒꯤ ꯊꯥꯕꯜ ꯃꯔꯛ ꯑꯁꯤꯗ, ꯊꯥꯕꯜꯒꯤ ꯃꯉꯥꯜꯁꯤꯗ ꯍꯤ ꯍꯣꯟꯒꯗꯕꯁꯤ ꯆꯦꯛꯁꯤꯟꯁꯤꯀꯣ꯫ ꯑꯌꯨꯛ ꯅꯨꯡꯊꯤꯜꯒ ꯃꯥꯟꯅꯗꯦ꯫ ꯏꯀꯣꯞ ꯅꯤꯡꯊꯧ ꯏꯕꯨꯙꯧ ꯃꯥꯕꯨ ꯊꯃꯣꯏꯗ ꯆꯦꯠꯅ ꯊꯥꯒꯣꯟꯅꯗꯨꯅ ꯍꯤ ꯑꯁꯤ ꯍꯣꯟꯁꯤꯀꯣ꯫ ꯅꯨꯃꯤꯗꯥꯡ ꯑꯁꯤꯗ ꯈꯨꯃꯟ ꯄꯥꯈꯪꯕꯗꯣ ꯂꯥꯏꯖ ꯏꯔꯣꯜꯅꯨꯡꯗ ꯁꯥꯊꯣꯛꯂꯝꯒꯅꯤ꯫ ꯂꯥꯏꯒꯤ ꯄꯔꯤꯡꯗ ꯌꯦꯠꯇꯅꯕ, ꯐꯤꯖꯤ ꯐꯤꯅꯥꯅ ꯍꯨꯝꯗꯅꯕ ꯍꯣꯠꯅꯁꯤꯀꯣ, ꯏꯁꯨꯆꯥ꯫" ꯑꯁꯤ ꯍꯥꯏꯔꯒ ꯃꯈꯨꯠꯇ ꯂꯤꯟ ꯃꯀꯨ ꯑꯗꯨ ꯄꯥꯏ ꯍꯤ ꯑꯗꯨꯗ ꯑꯍꯨꯝꯂꯛ ꯅꯥꯟꯈ꯭ꯔꯦ꯫ ꯏꯄꯨ ꯈꯣꯡꯅꯥꯡꯅ, "ꯍꯧꯔꯣ, ꯍꯧꯔꯣ, ꯇꯨꯕꯤ ꯂꯥꯏꯔꯦꯟ ꯅꯁꯣꯡ ꯀꯥꯡꯕꯤꯔꯣ꯫ ꯈꯨꯃꯟ ꯃꯇꯝꯅꯤ, ꯍꯧꯔꯣ, ꯍꯧꯔꯣ꯫ ꯍꯤꯔꯣꯏ ꯇꯔꯦꯠꯅ ꯅꯪꯕꯨ ꯍꯣꯜꯂꯒꯦ ꯍꯥꯏꯔꯛꯂꯤ꯫" ꯑꯁꯨꯝꯅ ꯍꯦꯛ ꯍꯥꯏꯕꯒ ꯍꯤ ꯑꯗꯨ ꯅꯍꯥꯟꯒꯤꯒ ꯃꯥꯟꯅꯗꯕ ꯃꯑꯣꯡ ꯑꯃꯗ ꯃꯌꯥꯏ ꯑꯣꯏꯔꯞ ꯆꯥꯎꯕ ꯂꯤꯟ ꯑꯃꯨꯕ ꯑꯃ ꯑꯣꯟ ꯏꯁꯤꯡ ꯃꯅꯨꯡ ꯑꯗꯨꯗ ꯂꯨꯞꯈ꯭ꯔꯦ꯫ ꯑꯃꯝꯕꯁꯤꯗ ꯀꯣꯡꯒꯣꯜ ꯄ꯭ꯔꯤꯛ ꯄ꯭ꯔꯤꯛ ꯁꯧꯒꯠꯂꯛꯏ꯫ ꯃꯈꯣꯏꯁꯤꯡ ꯑꯗꯨ ꯇꯨꯃꯤꯟꯅ ꯌꯦꯡꯗꯨꯅ ꯂꯩꯈ꯭ꯔꯦ ꯇꯧꯔꯤꯕ ꯊꯧꯗꯧꯗꯨꯗ꯫ ꯃꯔꯨꯝꯗꯒꯤ ꯌꯦꯡꯂꯤꯕꯤ ꯂꯤꯛꯂꯥꯏ ꯌꯥꯡꯕꯤ ꯑꯗꯨ ꯍꯤ ꯑꯗꯨꯅ ꯂꯤꯟ ꯑꯃꯨꯕ ꯑꯃ ꯑꯣꯟꯈꯤꯕꯗꯨꯗ ꯉꯛꯆꯥꯟꯅꯗꯨꯅ ꯂꯨꯝꯗꯨꯅ ꯌꯦꯡꯗꯨꯅ ꯂꯩꯔꯤꯕꯅꯤ꯫ ꯂꯤꯟ ꯑꯣꯟꯗꯨꯅ ꯂꯨꯞꯈꯤꯕ ꯍꯤ ꯑꯗꯨ ꯍꯧꯖꯤꯛꯇꯤ ꯑꯆꯧꯕ ꯍꯤꯌꯥꯡ ꯏꯔꯦꯜ ꯑꯃ ꯑꯣꯟ ꯏꯁꯤꯡ ꯃꯅꯨꯡꯗꯨꯗꯒꯤ ꯈꯣꯡꯗꯨꯅ ꯐꯥꯎꯒꯠꯂꯛꯏ꯫ ꯂꯥꯏꯒꯤ ꯃꯇꯤꯛ ꯆꯦꯟꯕ ꯈꯨꯃꯟꯒꯤ ꯍꯤ ꯑꯗꯨ ꯂꯩꯔꯥꯏ ꯃꯄꯥꯜ ꯇꯝ ꯃꯗꯨꯝ ꯍꯣꯟꯖꯤꯜꯂꯔꯤ꯫ ꯃꯇꯧꯗꯨꯗ ꯊꯣꯍꯦꯟꯕꯅ, "ꯈꯨꯃꯟ ꯄꯥꯈꯪꯕꯅ ꯌꯥꯏꯐꯔꯤ, ꯏꯀꯣꯞ ꯅꯤꯡꯊꯧꯅ ꯌꯥꯏꯐꯔꯤ" ꯂꯥꯎꯔꯛꯏ꯫ ꯃꯌꯥꯝꯗꯨꯁꯨ ꯃꯥꯒꯤ ꯇꯨꯡ ꯏꯟꯅ "ꯌꯥꯏꯐꯔꯦ" ꯍꯥꯏꯗꯨꯅ ꯂꯥꯎꯔꯤ꯫ ꯃꯈꯣꯏꯁꯤꯡꯗꯨꯗꯒꯤ ꯍꯤꯔꯣꯏ ꯇꯔꯦꯠꯈꯛ ꯍꯤ ꯑꯗꯨꯗ ꯂꯥꯏꯕꯛ ꯑꯍꯨꯝꯂꯛ ꯀꯠꯇꯨꯅ ꯍꯤ ꯑꯗꯨ ꯍꯣꯟꯒꯗꯕꯒꯤ ꯀꯥꯈꯠꯈ꯭ꯔꯦ꯫ ꯑꯗꯨꯒ ꯃꯈꯨꯠꯇ ꯅꯧ ꯄꯥꯏ ꯍꯤ ꯑꯗꯨ ꯍꯤꯔꯣꯏ ꯇꯔꯦꯠꯅ ꯍꯣꯜꯂꯤ꯫ ꯈꯨꯃꯟ ꯅꯤꯡꯊꯧꯅ, "ꯏꯄꯨ, ꯇꯨꯕꯤ ꯂꯥꯏꯔꯦꯟ ꯄꯥꯈꯪꯕ ꯏꯕꯨꯙꯧꯅ ꯑꯣꯟꯅ ꯊꯣꯏꯅ ꯂꯩꯔꯥꯏ ꯃꯄꯥ ꯑꯁꯤꯗ ꯁꯥꯟꯅꯗꯨꯅ ꯂꯩꯔꯝꯂꯒ ꯂꯥꯏꯖ ꯏꯔꯧꯅꯨꯡ ꯑꯁꯤꯗ ꯀꯨꯝꯃꯝꯗꯥꯏ ꯑꯗꯨꯗ ꯃꯀꯨ ꯍꯨꯈꯤꯕꯁꯤꯗꯤ ꯈꯨꯃꯟ ꯑꯩꯈꯣꯏꯒꯤꯗꯤ ꯀꯥꯟꯅꯈ꯭ꯔꯦꯗ꯫ ꯈꯨꯃꯟ ꯑꯩꯈꯣꯏꯒꯤ ꯍꯟꯗꯛꯀꯤ ꯀꯨꯝꯖꯥ ꯑꯁꯤꯒꯤ ꯍꯤꯌꯥꯡ ꯍꯤꯔꯦꯜ ꯇꯥꯟꯅꯕꯒꯤ ꯀꯨꯝꯍꯩ ꯑꯁꯤ ꯑꯩꯈꯣꯏꯅ ꯃꯥꯏ ꯄꯥꯛꯂꯦ ꯍꯥꯏꯗꯅ ꯍꯧꯖꯤꯛꯇꯒꯤ ꯂꯥꯎꯊꯣꯛꯄ ꯌꯥꯔꯦ꯫ ꯂꯥꯟꯐꯝꯗ ꯃꯤꯅꯝꯕꯁꯤꯗꯤ ꯀꯥꯏꯗꯕ꯭ꯔꯥ ꯈꯜꯂꯤꯗꯣ꯫ ꯅꯁꯨꯗꯤ ꯍꯤꯌꯥꯡꯒꯤ ꯀꯨꯝꯍꯩ ꯑꯁꯤ ꯂꯥꯟꯐꯝ ꯑꯃꯒ ꯃꯥꯟꯅꯩꯗꯣ꯫ ꯊꯣꯏꯅ ꯀꯧꯗꯦꯗ ꯁꯤꯗꯤ ꯃꯤꯅꯝꯕ꯫ ꯂꯧꯅꯤꯗ ꯂꯧ, ꯂꯩꯕꯥꯛ ꯑꯃꯒꯤ ꯃꯤꯡꯆꯠ ꯇꯥꯅꯕ꯫ ꯏꯄꯨ ꯈꯣꯡꯅꯥꯡꯅ, ꯏꯁꯨꯅ ꯍꯥꯏꯔꯤꯕꯗꯣ ꯑꯆꯨꯝꯕꯅꯤ꯫ ꯂꯤꯟ ꯃꯀꯨ ꯑꯁꯤꯗꯤ ꯑꯩꯈꯣꯏꯒꯤ ꯈꯨꯠꯂꯥꯏ ꯑꯣꯏꯔꯕꯅꯤ꯫ ꯌꯦꯛꯅꯕꯁꯤꯡꯒꯤ ꯂꯝꯕꯥ ꯄꯥꯅꯕ ꯑꯃꯨꯛꯁꯨ ꯃꯁꯤꯅ ꯑꯣꯏꯅꯤꯡꯕ ꯑꯣꯏꯕ ꯌꯥꯏ꯫ ꯂꯤꯔꯨꯡꯇꯦꯟ, ꯇꯤꯃꯦꯟꯇꯥ, ꯊꯥꯡꯁꯥꯡ, ꯃꯤꯅꯝꯕ ꯅꯠꯇꯦ ꯏꯁꯨ ꯅꯤꯡꯊꯧ꯫ ꯂꯩꯕꯥꯛ ꯑꯃꯒꯤ ꯃꯤꯡꯆꯠ ꯎꯔꯣꯡ ꯈꯤꯟꯅꯕ ꯌꯥꯠꯄ ꯂꯝꯕꯤꯅꯤ꯫ ꯃꯈꯣꯏꯅ ꯁꯥꯟꯅꯔꯤꯕ ꯋꯥꯔꯤ ꯑꯗꯨ ꯍꯧꯕꯗꯒꯤ ꯂꯣꯏꯕ ꯐꯥꯎꯕ ꯂꯤꯛꯂꯥꯏ ꯌꯥꯡꯕꯤ ꯑꯗꯨꯗꯤ ꯇꯥꯔꯤ꯫ ꯍꯤꯌꯥꯡ ꯀꯨꯝꯍꯩ ꯑꯃ ꯃꯥꯏ ꯄꯥꯛꯅꯕꯒꯤꯗꯃꯛ ꯑꯔꯣꯟꯕ ꯄꯥꯝꯕꯩ ꯑꯃ ꯁꯤꯖꯤꯟꯅꯔꯤꯕꯗꯨ ꯂꯤꯟ ꯃꯀꯨ ꯑꯗꯨ ꯃꯍꯥꯛꯅ ꯎꯖꯔꯤ꯫ ꯐꯤ ꯑꯉꯧꯕ ꯑꯃꯒꯤ ꯃꯌꯣꯝ ꯂꯁꯤꯡ ꯃꯊꯛꯇ ꯍꯥꯞꯂꯒ ꯌꯣꯝꯂꯤꯕꯗꯨ꯫ ꯑꯃꯨꯛꯁꯨ ꯈꯜꯂꯤ ꯃꯍꯥꯛ ꯑꯗꯨ ꯃꯈꯣꯏꯅ ꯇꯧꯅꯤꯡꯕ ꯇꯧꯕꯗ ꯃꯍꯥꯛꯅ ꯈꯨꯠ ꯊꯤꯡꯖꯤꯜꯂꯨꯕꯒꯤ ꯌꯥꯎꯔꯨꯕꯒꯤ ꯃꯊꯧ ꯇꯥꯗꯦ꯫ ꯍꯥꯠꯅꯒꯦꯔꯥ ꯁꯨꯅꯒꯦꯔꯥ ꯃꯥꯒꯤ ꯍꯥꯏꯕꯕꯨ ꯃꯈꯣꯏꯒꯤ ꯈꯨꯠꯇ ꯇꯥꯗꯕꯁꯤꯅꯤ꯫ ꯇꯨꯃꯤꯟꯅ ꯃꯈꯣꯏꯅ ꯆꯠꯈ꯭ꯔꯒ ꯂꯣꯟꯅ ꯍꯤ ꯇꯣꯡꯗꯨꯅ ꯀꯤꯒꯦ ꯃꯣꯏꯔꯥꯡ ꯌꯧꯅꯕ ꯆꯠꯈꯤꯕꯁꯤꯅꯤ꯫ ꯈꯨꯃꯟ ꯅꯤꯡꯊꯧ ꯑꯃꯗꯤ ꯈꯣꯡꯃꯤ ꯂꯥꯟꯃꯤ ꯃꯌꯥꯝ ꯑꯗꯨꯅ ꯄꯥꯠ ꯃꯄꯥꯜ ꯑꯗꯨꯗ ꯍꯤꯔꯣꯏ ꯇꯔꯦꯠ ꯑꯗꯨꯅ ꯍꯤ ꯑꯧꯔꯥꯏꯔꯤꯕꯗꯣ ꯅꯣꯛ ꯅꯣꯛꯇꯨꯅ ꯌꯦꯡꯂꯤꯕ꯫ ꯃꯈꯣꯏꯅ ꯅꯨꯡꯉꯥꯏꯕ ꯋꯥꯔꯤ ꯀꯌꯥ ꯑꯃꯁꯨ ꯁꯥꯔꯤꯕ꯫ ꯃꯥꯕꯨꯁꯨ ꯍꯌꯦꯡꯒꯤ ꯅꯨꯃꯤꯠꯇ ꯐꯪꯅꯕ ꯊꯤꯕ ꯍꯥꯏꯗꯨꯅ ꯀꯨꯞꯅ ꯋꯥ ꯀꯌꯥ ꯑꯃ ꯈꯟꯅꯔꯤꯕꯗꯨ ꯍꯧꯕꯗꯒꯤ ꯂꯣꯏꯕ ꯐꯥꯎꯕ ꯂꯤꯛꯂꯥꯏ ꯌꯥꯡꯕꯤ ꯑꯗꯨꯗꯤ ꯇꯥꯔꯤ꯫ ꯃꯇꯝꯅꯗꯤ ꯍꯧꯖꯤꯟꯈꯤꯕꯅ ꯑꯍꯤꯡ ꯅꯣꯡꯌꯥꯏ ꯆꯕꯨꯛ ꯑꯗꯨꯁꯨ ꯂꯥꯜꯂꯛꯏ꯫ ꯃꯇꯝ ꯑꯗꯨꯗ ꯃꯈꯣꯏꯁꯤꯡ ꯑꯗꯨ ꯂꯣꯏꯅꯃꯛ ꯈꯨꯃꯟ ꯀꯣꯅꯨꯡ ꯑꯗꯨꯗ ꯍꯤ ꯑꯧꯔꯥꯏꯕ ꯂꯣꯏꯗꯨꯅ ꯄꯥꯡꯈ꯭ꯔꯦ꯫ ꯃꯌꯥꯝ ꯑꯗꯨꯅ ꯂꯣꯏꯅ ꯆꯠꯈ꯭ꯔꯕꯗ ꯇꯨꯃꯤꯟꯅ ꯇꯧ ꯃꯔꯛꯇꯨꯗꯒꯤ ꯂꯤꯛꯂꯥꯏ ꯌꯥꯡꯕꯤ ꯑꯗꯨ ꯊꯣꯔꯛꯂꯤ꯫ ꯑꯀꯣꯏꯕꯗꯨꯗ ꯀꯣꯏꯌꯦꯡ ꯌꯦꯡꯉꯤ꯫ ꯃꯍꯥꯛ ꯃꯊꯟꯇ ꯅꯠꯇꯅ ꯄꯥꯠ ꯑꯁꯤꯗ ꯀꯅꯥꯁꯨ ꯂꯩꯕ ꯎꯗꯦ꯫ ꯊꯥꯕꯜꯅ ꯐꯤꯉꯧ ꯐꯣꯡꯅ ꯐꯔꯕ ꯄꯥꯠꯁꯤꯗ ꯍꯤꯅꯥꯎ ꯑꯃꯒ ꯅꯧ ꯑꯃꯒ ꯂꯩꯔꯤꯕꯗꯨ ꯃꯍꯥꯛꯅ ꯎꯔꯔꯤ꯫ ꯂꯤꯛꯂꯥꯏ ꯌꯥꯡꯕꯤꯅ, "ꯅꯣꯡꯗꯝꯕ ꯃꯍꯥꯛꯅ ꯑꯩꯒꯤꯗꯃꯛ ꯍꯤꯅꯥꯎ ꯑꯃꯒ ꯅꯧ ꯑꯃꯒ ꯊꯧꯔꯥꯡ ꯇꯧꯕꯤꯔꯔꯤ꯫ ꯑꯩ ꯍꯤ ꯍꯣꯟꯕꯗꯤ ꯍꯩꯇꯦ, ꯀꯔꯝꯅꯣ? ꯄꯨꯟꯁꯤꯗ ꯑꯃꯨꯛꯇꯁꯨ ꯍꯤ ꯍꯣꯜꯂꯛꯇ꯭ꯔꯤꯕꯅꯤ꯫ ꯄꯥꯛꯂꯕ ꯏꯄꯥꯛ ꯑꯁꯤ ꯀꯔꯝꯅ ꯏꯗꯣꯝ ꯇꯨꯃꯤꯟ ꯂꯥꯟꯊꯣꯛꯇꯨꯅ ꯆꯠꯂꯨꯒꯅꯤ? ꯑꯗꯨꯕꯨ ꯂꯥꯏꯕꯛ ꯌꯦꯡꯂꯒꯦ꯫ ꯍꯣꯟꯗꯕꯗꯤ ꯌꯥꯗꯦ꯫ ꯃꯐꯝ ꯑꯁꯤꯗ ꯂꯩꯔꯕꯗꯤ ꯃꯈꯣꯏꯒꯤ ꯈꯨꯠꯇ ꯇꯥꯔꯣꯏ ꯍꯥꯏꯅꯤꯡꯉꯥꯏ ꯂꯩꯇꯦ꯫ ꯂꯤꯛꯂꯥꯏ ꯌꯥꯡꯕꯤ ꯑꯗꯨ ꯑꯁꯤ ꯈꯜꯂꯗꯨꯅ ꯃꯗꯣꯝ ꯄꯥꯠ ꯃꯄꯥꯜ ꯑꯗꯨꯗ ꯍꯤꯅꯥꯎ ꯑꯃ ꯂꯩꯔꯤꯕꯗꯨ ꯍꯣꯜꯂꯒꯦ ꯈꯟ, ꯏꯁꯤꯡ ꯑꯗꯨꯗ ꯄꯨꯊꯔꯒꯦ ꯈꯟꯈ꯭ꯔꯤ꯫ ꯍꯤꯅꯥꯎꯗꯨꯒꯤ ꯍꯤꯕꯥꯜ ꯑꯗꯨꯗ ꯍꯦꯛ ꯄꯥꯏꯕꯒ ꯃꯁꯥ ꯑꯗꯨ ꯇꯨ ꯈ꯭ꯌꯥꯎ ꯈ꯭ꯌꯥꯎ ꯆꯨꯡꯈꯤꯕ ꯈꯪꯍꯧꯗꯦ꯫ ꯈꯣꯟꯖꯦꯜ ꯑꯃꯅ ꯈꯣꯟꯊꯥꯡ ꯌꯥꯏꯅ ꯅꯥꯞꯄꯗ, "ꯅꯪꯗꯤ ꯂꯤꯛꯂꯥꯏ ꯄꯔꯦꯡꯅꯤ, ꯂꯤꯛꯂꯥꯏ ꯄꯔꯦꯡ, ꯆꯣꯏꯅ ꯀꯦꯟꯈꯤꯕ ꯍꯥꯗ ꯏꯃꯨꯡ, ꯋꯥꯒꯩ ꯍꯤꯕꯨ ꯇꯣꯡꯗꯨꯅ ꯏꯀꯣꯞ ꯄꯥꯠꯄꯨ ꯏꯔꯥꯟꯅ ꯈꯦꯒꯦꯝ ꯃꯣꯏꯔꯥꯡ ꯃꯥꯏꯀꯩ ꯄꯥꯡꯒꯦ ꯈꯜꯂꯤꯕ ꯅꯪꯒꯤ ꯄꯨꯛꯅꯤꯡꯅ ꯂꯦꯞꯂꯤꯕ ꯐꯤꯔꯦꯞ ꯑꯗꯨ ꯍꯣꯡꯗꯣꯛꯑꯣ ꯏꯃꯣ꯫" ꯈꯣꯟꯖꯦꯜ ꯑꯗꯨꯅ ꯈꯣꯟꯊꯥꯡ ꯌꯩꯅ ꯍꯥꯏꯔꯛꯄꯗꯨꯗ ꯃꯥꯒꯤ ꯅꯥꯄꯥ ꯑꯗꯨꯃꯛꯇꯗ ꯇꯥꯏ꯫ ꯃꯁꯛ ꯃꯁꯥꯁꯨ ꯎꯕ ꯅꯠꯇꯦ꯫ ꯂꯤꯛꯂꯥꯏ ꯌꯥꯡꯕꯤꯅ, "ꯁꯛꯈꯪꯗꯕ ꯀꯅꯥꯅꯣ ꯑꯩꯒꯤ ꯊꯧꯁꯤꯟ ꯀꯥꯏꯍꯟꯒꯦ ꯅꯤꯡꯂꯤꯕꯁꯤ? ꯑꯩꯒꯤ ꯂꯝꯕꯤꯗ ꯈꯨꯔꯧ ꯊꯥꯡꯒꯦ ꯈꯜꯂꯤꯕ ꯀꯅꯥꯅꯣ? ꯑꯩꯕꯨ ꯂꯛꯅꯔꯤꯕ꯭ꯔꯥ?" ꯂꯤꯛꯂꯥꯏ ꯌꯥꯡꯕꯤꯒꯤ ꯃꯁꯥꯗꯨ ꯑꯁꯥꯎꯕ ꯑꯃꯒ ꯂꯣꯏꯅꯅ ꯑꯃꯝꯕ ꯑꯗꯨꯗ ꯂꯥꯎꯔꯤ꯫ ꯃꯁꯥ ꯑꯗꯨ ꯅꯤꯛꯄꯅꯁꯨ ꯂꯣꯏꯔꯕꯅꯤ꯫ ꯀꯩꯅꯣꯝꯃ ꯏꯇꯧ ꯇꯧꯔꯤ, ꯏꯍꯩ ꯍꯩꯅꯗꯕꯒꯨꯝ ꯇꯧꯔꯤ꯫ ꯂꯥꯎꯅ ꯂꯥꯎꯅ ꯍꯤꯕꯥꯜ ꯑꯗꯨ ꯄꯥꯏ꯫ ꯄꯥꯠꯇ ꯀꯨꯝꯂꯛꯄꯗ ꯃꯈꯣꯡ ꯐꯅꯦꯛ ꯐꯤꯕꯥꯜ ꯑꯗꯨ ꯏꯁꯤꯡ ꯆꯣꯠꯄꯗ ꯂꯤꯛꯂꯥꯏ ꯌꯥꯡꯕꯤ ꯑꯗꯨ ꯍꯤꯕꯥꯜ ꯑꯗꯨ ꯄꯥꯏꯔꯝꯕꯗꯒꯤ ꯈꯪꯊꯥ ꯊꯥꯗꯣꯛꯏ꯫ ꯃꯁꯥ ꯑꯗꯨ ꯃꯔꯥꯡ ꯃꯔꯥꯡ ꯑꯗꯅ ꯂꯤꯟ ꯃꯀꯨꯅ ꯃꯁꯥ ꯄꯨꯝꯕꯗꯨ ꯁꯤꯟꯈꯤꯕꯒꯨꯝ ꯇꯧꯔꯛꯏ꯫ ꯊꯥꯕꯜꯒꯤ ꯃꯉꯥꯜ ꯑꯗꯨꯅ ꯌꯩꯕꯗ ꯃꯁꯥ ꯑꯗꯨ ꯏꯔꯪ ꯂꯪꯈ꯭ꯔꯦ꯫ ꯃꯃꯤꯠ ꯑꯅꯤ ꯑꯗꯨ ꯁꯪꯇ꯭ꯔꯤꯛ ꯁꯪ, ꯃꯔꯩ ꯑꯁꯥꯡꯕ ꯑꯃ ꯇꯤꯡꯊꯣꯔꯛ, ꯃꯔꯩ ꯑꯗꯨ ꯐꯤ ꯐꯤ ꯀꯥꯝꯃꯤ꯫ ꯂꯤꯛꯂꯥꯏ ꯌꯥꯡꯕꯤꯒꯤ ꯃꯁꯥ ꯑꯗꯨ ꯃꯁꯥꯅ ꯊꯥꯖꯕ ꯉꯝꯖꯗꯦ꯫ ꯃꯥꯒꯤ ꯃꯍꯧꯁꯥꯒꯤ ꯐꯤꯕꯝ ꯑꯗꯨ ꯀꯥꯏꯗꯨꯅ ꯇꯥꯏꯑꯣꯟꯅꯕ ꯁꯛꯂꯣꯟ ꯑꯃꯗ ꯂꯤꯟ ꯑꯣꯏꯅ ꯑꯣꯟꯒꯗꯕꯒꯤ ꯃꯁꯥ ꯑꯗꯨ ꯄꯥꯠ ꯃꯄꯥꯜ ꯑꯗꯨꯗ ꯑꯣꯟꯅ ꯊꯣꯏꯅ ꯈꯥꯡꯂꯤ꯫ ꯂꯤꯛꯂꯥꯏ ꯌꯥꯡꯕꯤꯅ, "ꯀꯔꯤꯅꯣ ꯑꯩꯅ ꯇꯧꯔꯤꯕꯁꯤꯕꯨ? ꯄꯥꯠ ꯃꯄꯥꯜ ꯑꯁꯤꯗ ꯑꯩꯗꯤ ꯂꯝꯕꯤ ꯂꯝꯃꯨꯛꯅꯔꯦ꯫ ꯑꯩ ꯃꯤꯅꯤ, ꯃꯤ ꯑꯗꯨꯝ ꯑꯣꯏꯒꯦ, ꯇꯥꯡꯖꯤꯂꯤꯟ ꯅꯠꯇꯤꯌꯦ꯫" ꯑꯁꯤ ꯍꯥꯏꯔꯗꯨꯅ ꯂꯤꯛꯂꯥꯏ ꯌꯥꯡꯕꯤ ꯑꯗꯨ ꯌꯥꯝꯅ ꯋꯥꯅ ꯈꯥꯡꯖꯩ꯫ ꯏꯀꯣꯞ ꯄꯥꯠꯀꯤ ꯃꯄꯥꯜ ꯑꯗꯨꯗ ꯂꯩꯔꯤꯕꯅꯤ꯫ ꯃꯇꯝ ꯑꯁꯤꯗ ꯃꯥꯂꯪ ꯐꯦꯟꯖꯤ ꯍꯨꯃꯣꯏꯕ ꯅꯨꯔꯥꯒꯤ ꯁꯛꯇꯝ ꯑꯃꯗ ꯀꯟꯅ ꯁꯤꯠꯆꯤꯜꯂꯛꯏ꯫ ꯃꯥꯂꯪ ꯐꯦꯟꯖꯤ ꯍꯨꯃꯣꯏꯕꯅ ꯂꯤꯛꯂꯥꯏ ꯌꯥꯡꯕꯤꯒꯤ ꯃꯁꯥꯗ ꯌꯩꯕꯗ ꯑꯣꯟꯅ ꯊꯣꯏꯅ ꯂꯩꯔꯥꯏ ꯃꯄꯥꯜ ꯑꯗꯨꯗ ꯈꯪꯂꯝꯕꯗꯨ ꯐꯈ꯭ꯔꯦ꯫ ꯇꯥꯏꯕꯪ ꯁꯛꯂꯣꯟꯗꯒꯤ ꯈꯖꯤꯛ ꯅꯥꯊꯩꯗꯨꯅ ꯂꯤꯟꯒꯤ ꯁꯛꯂꯣꯟ ꯑꯃꯗ ꯂꯥꯡꯉꯝꯕꯗꯨ ꯐꯈ꯭ꯔꯦ꯫ ꯄꯥꯠ ꯃꯄꯥꯜꯗꯨꯗ ꯀꯥꯈꯠꯂꯒ ꯐꯝꯗꯨꯅ ꯂꯩ꯫ ꯃꯇꯝꯁꯤꯗ ꯏꯀꯣꯞ ꯄꯥꯠꯀꯤ ꯄꯥꯠꯌꯥꯏ ꯑꯗꯨꯗ ꯋꯥꯒꯩ ꯍꯤ ꯑꯃ ꯇꯣꯡ, ꯀꯨꯝꯅꯪ ꯐꯅꯦꯛ ꯁꯦꯠ, ꯁꯝꯖꯤꯔꯩ ꯅꯥꯁꯨꯝ ꯑꯃ ꯊꯦꯠ, ꯃꯧꯒꯤ ꯁꯤꯡꯗ ꯆꯜꯂꯕꯤꯅꯤ ꯇꯥꯛꯂꯒꯦ ꯍꯥꯏꯕꯒꯤ ꯃꯇꯥꯒꯨꯝ ꯃꯗꯣꯝ ꯂꯩꯔꯥꯏ ꯃꯄꯥꯜ ꯑꯗꯨꯗ ꯃꯈꯨꯠꯇ ꯅꯧ ꯑꯃ ꯄꯥꯏ, ꯊꯥꯕꯜ ꯃꯉꯥꯜ ꯄꯨꯝꯕ ꯍꯩꯊꯅ ꯄꯥꯠ ꯃꯄꯥꯜ ꯑꯗꯨꯗ ꯌꯧꯔꯛꯂꯤ꯫ ꯅꯨꯄꯤ ꯑꯗꯨ ꯎꯕꯗ ꯂꯤꯛꯂꯥ ꯌꯥꯡꯕꯤꯒꯤ ꯃꯁꯥꯗꯨ ꯇꯨ ꯆꯨꯡꯈꯤꯕ ꯈꯪꯍꯧꯗꯦ꯫ ꯅꯨꯄꯤ ꯑꯗꯨ ꯍꯤ ꯑꯗꯨꯗꯒꯤ ꯀꯨꯝꯊꯔꯛꯏ꯫ ꯑꯗꯨꯒ ꯃꯣꯃꯣꯟ ꯃꯤꯅꯣꯛ ꯅꯣꯛ ꯂꯤꯛꯂꯥ ꯌꯥꯡꯕꯤ ꯌꯦꯡ ꯑꯁꯨꯝꯅ ꯍꯥꯏꯔꯛꯏ, "ꯑꯩꯅꯤ ꯍꯧꯖꯤꯛꯇ ꯅꯪꯅ ꯋꯥꯒꯩ ꯍꯤ ꯍꯣꯟꯗꯨꯅ ꯄꯥꯛꯂꯕ ꯏꯀꯣꯄꯥꯠ ꯑꯁꯤ ꯏꯔꯥꯟꯗꯨꯅ ꯆꯠꯀꯦ ꯊꯧꯔꯥꯡ ꯇꯧꯔꯤꯉꯩ ꯂꯥꯞꯂꯤꯉꯩꯗꯒꯤ ꯈꯥꯝꯈꯤꯕꯗꯣ꯫" ꯂꯤꯛꯂꯥ ꯌꯥꯡꯕꯤꯅ, "ꯄꯨꯟꯁꯤꯁꯤꯗ ꯑꯃꯨꯛꯇ ꯊꯦꯡꯅꯗ꯭ꯔꯤꯕ, ꯉꯁꯤ ꯅꯣꯡꯃꯇ ꯊꯦꯡꯅꯕ ꯅꯪ ꯀꯅꯥꯅꯣ? ꯀꯅꯥ ꯑꯣꯏꯒꯗꯕꯅꯣ ꯑꯩꯒꯤ? ꯂꯝꯕꯤꯗ ꯑꯌꯦꯠꯄ ꯄꯤꯒꯦ ꯈꯜꯂꯤꯕ, ꯑꯩꯒꯤ ꯂꯝꯕꯤꯗ ꯌꯥꯀꯥꯏ ꯊꯤꯡꯒꯥꯏꯕ ꯄꯤꯒꯦ ꯍꯣꯠꯅꯔꯤꯕ ꯅꯍꯥꯛ ꯀꯅꯥꯅꯣ? ꯀꯔꯤ ꯃꯔꯝ ꯂꯩꯗꯨꯅ ꯅꯪꯅ ꯑꯩꯒꯤ ꯂꯝꯕꯤ ꯑꯁꯤꯗ ꯌꯦꯠꯀꯗꯧꯔꯤꯕꯅꯣ?" ꯂꯤꯛꯂꯥ ꯌꯥꯡꯕꯤꯅ ꯍꯥꯏꯔꯛꯂꯤꯕ, ꯁꯤꯖꯤꯟꯅꯔꯤꯕ ꯋꯥꯍꯩ ꯈꯣꯟꯊꯣꯛ ꯑꯗꯨ ꯃꯍꯥꯛ ꯁꯥꯎꯔꯦ ꯍꯥꯏꯕ ꯈꯪꯖꯔꯤ꯫ ꯑꯗꯨꯕꯨ ꯅꯨꯄꯤ ꯑꯗꯨꯅ ꯃꯣꯃꯣꯟ ꯃꯤꯅꯣꯛ ꯑꯃ ꯅꯣꯛꯇꯨꯅ ꯑꯁꯨꯝꯅ ꯍꯥꯏꯔꯛꯏ, "ꯑꯩ ꯀꯅꯥꯅꯣ ꯃꯁꯛ ꯇꯥꯛꯎ, ꯑꯁꯤꯔꯥ ꯅꯪꯒꯤ ꯑꯄꯥꯝꯕꯗꯣ?" ꯂꯤꯛꯂꯥ ꯌꯥꯡꯕꯤꯅ, "ꯃꯥꯅꯤ, ꯑꯗꯨꯃꯛꯅꯤ ꯑꯩꯒꯤ ꯑꯄꯥꯝꯕꯁꯨ꯫ ꯅꯁꯛ ꯅꯁꯥꯁꯨ ꯈꯪꯗꯕ ꯅꯍꯥꯛꯅ ꯑꯩꯒꯤ ꯂꯝꯕꯤꯗ ꯑꯌꯦꯠꯄ ꯄꯤꯔꯤꯕꯁꯤ ꯀꯔꯤꯒꯤꯅꯣ? ꯅꯪꯒ ꯑꯩꯒ ꯀꯔꯤ ꯊꯣꯛꯅꯒꯦ?" ꯅꯨꯄꯤ ꯑꯗꯨꯅ, "ꯅꯪꯅ ꯑꯩꯒꯤꯗꯃꯛ ꯈꯪꯕ ꯄꯥꯝꯂꯕꯅꯤꯅ ꯑꯩ ꯀꯅꯥꯅꯣ ꯍꯥꯏꯕꯗꯨ ꯃꯁꯛ ꯇꯥꯛꯂꯒꯦ꯫" ꯂꯤꯛꯂꯥ ꯌꯥꯡꯕꯤꯅ, "ꯃꯤꯅꯝꯕ ꯋꯥꯗꯤ ꯉꯥꯡꯅꯔꯣꯏꯁꯤꯀꯣ꯫" ꯅꯨꯄꯤ ꯑꯗꯨꯅ, "ꯑꯩꯒꯤ ꯄꯣꯛꯅꯐꯝ ꯂꯝꯗꯝꯗꯤ ꯍꯌꯥꯏ ꯄꯣꯛꯄꯤꯗꯒꯤꯅꯤ꯫ ꯑꯩꯕꯨ ꯄꯣꯛꯄ ꯄꯟꯊꯧꯅ ꯆꯥꯏꯔꯦꯜ ꯅꯤꯡꯊꯧ ꯌꯨꯝꯐꯨꯂꯦꯝꯕ꯫ ꯑꯩꯒꯤ ꯄꯟꯊꯧꯒ ꯏꯔꯨꯝ ꯅꯤꯡꯊꯧꯒ ꯃꯔꯨꯞ ꯑꯣꯏ꯫" ꯂꯤꯛꯂꯥ ꯌꯥꯡꯕꯤꯅ, "ꯄꯥꯔꯤ ꯄꯣꯔꯤ ꯐꯥꯛꯇꯨꯅ ꯂꯩꯔꯤ꯫ ꯑꯩꯅ ꯍꯥꯏꯕꯗꯤ ꯅꯪ ꯀꯅꯥꯅꯣ ꯃꯁꯛ ꯇꯥꯛꯎ ꯍꯥꯏꯕꯅꯤ꯫" ꯅꯨꯄꯤ ꯑꯗꯨꯅ, "ꯅꯪ ꯌꯥꯝꯅ ꯁꯥꯎꯅꯤꯡꯕ ꯃꯥꯜꯂꯤ꯫ ꯇꯞꯅ ꯇꯞꯅ ꯍꯥꯏꯔꯛꯎ꯫ ꯑꯗꯨꯝ ꯅꯪꯒꯤ ꯇꯥꯐꯝ ꯊꯣꯛꯄꯗꯨ ꯇꯨꯃꯤꯟꯅ ꯇꯥꯎ꯫ ꯑꯩꯒꯤ ꯄꯣꯛꯄ ꯄꯟꯊꯧꯒ ꯏꯔꯨꯝ ꯅꯤꯡꯊꯧꯒ ꯃꯆꯥ ꯏꯆꯥ ꯄꯤꯅꯁꯤ ꯍꯥꯏꯅꯔꯝꯃꯤ꯫ ꯏꯔꯣꯝ ꯅꯤꯡꯊꯧꯅ ꯃꯄꯥꯔꯤ ꯌꯦꯂꯥꯡꯕꯒꯤꯗꯃꯛ ꯑꯩꯕꯨ ꯍꯥꯏꯖꯕ ꯂꯥꯛꯈꯤꯕꯅꯤ꯫ ꯃꯇꯝꯗꯨꯗ ꯍꯩꯖꯤꯡ ꯈꯔꯥꯏꯗꯤ ꯇꯧꯖꯤꯡ ꯍꯩꯔꯪ 100ꯅ ꯈꯨꯖꯤꯡ ꯑꯣꯏꯔꯒ ꯄꯨꯔꯛꯎ ꯍꯥꯏꯈꯤꯕ ꯑꯗꯨꯕꯨ ꯑꯩꯅꯗꯤ ꯌꯥꯅꯤꯡꯈꯤꯗꯦ꯫" ꯂꯤꯛꯂꯥꯏ ꯌꯥꯡꯕꯤ ꯑꯗꯨ ꯅꯨꯄꯤ ꯑꯗꯨꯅ ꯂꯤꯔꯤꯕ ꯋꯥꯔꯤ ꯑꯗꯨ ꯇꯥꯕꯗ ꯉꯁꯥꯏꯋꯥꯏꯗꯤ ꯌꯥꯝꯅ ꯁꯥꯎꯅꯤꯡꯂꯝꯕꯅꯤ, ꯑꯗꯨꯕꯨ ꯍꯧꯖꯤꯛꯇꯤ ꯃꯍꯥꯛ ꯑꯗꯨ ꯇꯥꯅꯤꯡꯂꯛꯂꯤ꯫ ꯑꯁꯥꯎꯕꯗꯨ ꯐꯈ꯭ꯔꯦ꯫ ꯂꯤꯛꯂꯥꯏ ꯌꯥꯡꯕꯤꯅ, "ꯑꯗꯨꯗꯒꯤ ꯃꯈꯥ ꯀꯩꯗꯧꯔꯕꯅꯣ? ꯃꯈꯥ ꯇꯥꯔꯛꯎ꯫" ꯅꯨꯄꯤ ꯑꯗꯨꯅ, "ꯄꯟꯊꯧ ꯏꯄꯥꯅ ꯍꯥꯏꯕ ꯋꯥ ꯑꯗꯨꯒꯤ ꯃꯥꯌꯣꯛꯇ ꯑꯩꯗꯤ ꯀꯦꯒꯦ ꯃꯣꯏꯔꯥꯡ ꯂꯩꯕꯥꯛꯀꯤ ꯅꯥꯃꯨ ꯃꯄꯣꯛ ꯃꯤꯍꯤꯡ ꯉꯝꯕ ꯂꯥꯏꯅꯤꯡꯊꯧ ꯊꯥꯡꯖꯤꯡ ꯂꯥꯏꯗ ꯂꯩꯖꯒꯦ ꯄꯥꯏ ꯃꯅꯨꯡꯗ ꯈꯟꯈꯤ꯫" ꯂꯤꯛꯂꯥꯏ ꯌꯥꯡꯕꯤꯅ, "ꯀꯔꯤꯅꯣꯅꯦ ꯍꯥꯏꯔꯤꯁꯤꯕꯨ? ꯑꯣꯟꯊꯣꯛꯅ ꯇꯥꯕꯗ ꯀꯤꯕ ꯑꯃꯁꯨ ꯐꯥꯎꯏ꯫ ꯃꯈꯥꯗꯤ?" ꯅꯨꯄꯤ ꯑꯗꯨꯅ, "ꯄꯟꯊꯧ ꯏꯄꯥꯅ ꯍꯥꯏꯅꯈꯤꯕ ꯇꯨꯡ ꯏꯟꯅ ꯍꯩꯖꯤꯡ ꯈꯔꯥꯏ ꯄꯨꯒꯗꯕ ꯅꯨꯃꯤꯠ ꯑꯗꯨꯒꯤ ꯑꯍꯤꯡ ꯑꯗꯨ ꯑꯩ ꯌꯥꯝꯅ ꯋꯥꯅ ꯂꯦꯟꯈꯤꯌꯦ꯫ ꯑꯍꯤꯡ ꯑꯗꯨꯒꯤ ꯈꯣꯝꯂꯦꯟ ꯃꯪꯂꯥꯟꯆꯥꯗ ꯏꯁꯥꯕꯤ ꯊꯥꯡꯖꯤꯡ ꯂꯥꯛꯇꯨꯅ ꯑꯩꯕꯨ ꯋꯥꯔꯨꯅꯨ, ꯍꯌꯦꯡꯒꯤ ꯅꯨꯃꯤꯠꯇ ꯁꯟꯗꯪ ꯑꯣꯟꯗꯨꯅ ꯂꯥꯛꯀꯦ, ꯑꯗꯨꯒ ꯅꯈꯣꯏꯒꯤ ꯁꯨꯃꯥꯡꯗ ꯈꯣꯡꯂꯔꯒꯦ, ꯑꯗꯨꯒ ꯊꯣꯔꯛꯎ ꯍꯥꯏꯔꯝꯃꯤ꯫ ꯃꯊꯪꯒꯤ ꯅꯨꯃꯤꯠꯅꯤ, ꯏꯅꯨꯡ ꯇꯩꯅ ꯉꯥꯟꯕꯗ ꯏꯁꯥꯕꯤ ꯊꯥꯡꯖꯤꯡ ꯑꯗꯨ ꯁꯟꯗꯪ ꯑꯣꯟꯗꯨꯅ ꯂꯥꯛꯈꯤ꯫ ꯁꯟꯗꯪ ꯑꯗꯨ ꯇꯣꯡꯗꯨꯅ ꯈꯨꯒꯥ ꯂꯩꯇꯥꯟ ꯄꯣꯛꯄꯤ ꯇꯨꯔꯦꯜ ꯏꯔꯥꯜꯂꯒ ꯀꯦꯒꯦ ꯃꯣꯏꯔꯥꯡ ꯌꯧꯈꯤꯌꯦ꯫ ꯃꯣꯏꯔꯥꯡ ꯌꯧꯔꯛꯄꯗꯗꯤ ꯏꯁꯥꯕꯤ ꯊꯥꯡꯖꯤꯡ ꯁꯟꯗꯪ ꯑꯣꯜꯂꯝꯕꯗꯒꯤ ꯑꯁꯦꯡꯕ ꯁꯛꯇꯝꯗ ꯍꯟꯖꯤꯜꯂꯛꯏ꯫ ꯑꯗꯨꯕꯨ ꯃꯇꯝꯗꯣ ꯑꯩꯕꯨ ꯄꯨꯗꯨꯅ ꯁꯪꯂꯦꯟꯌꯥꯏꯗ ꯆꯪꯉꯛꯄꯗ ꯏꯆꯦꯝꯍꯜ ꯀꯣꯌꯦꯠ ꯂꯩꯃꯅ ꯁꯥꯎꯗꯨꯅ ꯊꯥꯡꯖꯤꯡ ꯂꯥꯏꯀꯣꯜꯗ ꯆꯪꯍꯟꯈꯤꯗꯦ꯫ ꯑꯩꯕꯨ ꯇꯣꯞꯅ ꯈꯣꯏꯔꯨ ꯃꯣꯏꯔꯥꯡꯊꯦꯝ ꯈꯣꯏꯔꯥꯡꯕꯝ ꯂꯩꯀꯥꯏꯗ ꯇꯣꯞꯅ ꯁꯪꯂꯦꯟ ꯁꯥꯗꯨꯅ ꯊꯝꯈꯤꯌꯦ꯫ ꯅꯨꯄꯤꯗꯨꯒꯤ ꯋꯥꯔꯤꯗꯨ ꯇꯥꯕꯗ ꯂꯤꯛꯂꯥꯏ ꯌꯥꯡꯕꯤꯒꯤ ꯃꯁꯥꯗꯨ ꯐꯥꯎꯕ ꯍꯧꯔꯤ꯫ ꯉꯁꯤ ꯃꯥꯒ ꯇꯥꯡꯂꯧ ꯂꯩꯅ ꯊꯦꯡꯂꯕ ꯑꯍꯤꯡꯒꯤ ꯃꯇꯝ ꯑꯁꯤꯗ ꯋꯥꯔꯤ ꯁꯥꯟꯅꯔꯤꯕꯤ ꯅꯨꯄꯤ ꯑꯁꯤ ꯅꯃꯨ ꯇꯥꯏꯕꯪ ꯃꯤꯗꯤ ꯅꯠꯇꯦ ꯍꯥꯏꯕꯗꯨ, ꯆꯤꯉꯨ ꯂꯥꯏꯅꯤ ꯍꯥꯏꯕꯗꯨ ꯈꯪꯖꯔꯤ꯫ ꯄꯥꯠ ꯃꯄꯥꯜ ꯑꯁꯤꯗ ꯐꯝꯂꯝꯕꯗꯒꯤ ꯂꯤꯛꯂꯥꯏ ꯌꯥꯡꯕꯤ ꯑꯗꯨ ꯅꯨꯄꯤ ꯑꯗꯨꯒꯤ ꯃꯈꯣꯡ ꯄꯥꯏ꯫ ꯂꯤꯛꯂꯥꯏ ꯌꯥꯡꯕꯤꯅ, "ꯍꯥꯗ ꯄꯂꯦꯝ ꯏꯃꯥꯑꯣ, ꯅꯆꯥꯅ ꯏꯃꯥ ꯍꯥꯏꯅ ꯀꯧꯖꯒꯦ꯫ ꯅꯆꯥ ꯑꯩꯗꯤ ꯇꯥꯏꯕꯪ ꯑꯄꯪꯕꯤꯅꯤ꯫ ꯑꯩꯅꯗꯤ ꯀꯔꯤꯗꯤ ꯈꯪꯂꯨꯒꯅꯤ? ꯑꯃꯝꯕꯗ ꯊꯧꯁꯤꯕꯤ, ꯑꯉꯥꯟꯕꯗ ꯄꯥꯎꯇꯥꯛꯄꯤ, ꯑꯃꯝ ꯑꯉꯥꯟ ꯈꯥꯏꯔꯤꯕꯤ, ꯅꯃꯨꯡꯒꯤ ꯄꯨꯟꯁꯤ ꯇꯥꯡꯖꯤꯡ ꯍꯤꯃꯥꯏ ꯁꯨꯝꯒꯦ ꯈꯟꯗꯨꯅ ꯂꯥꯛꯂꯤꯕꯤ ꯏꯃꯥ, ꯁꯤꯡꯉꯨ ꯃꯇꯤꯛ ꯂꯩꯕꯤꯅꯤ ꯏꯃꯥꯗꯤ꯫ ꯅꯃꯣꯝꯅ ꯍꯥꯏꯒꯗꯕ ꯋꯥꯅ ꯍꯥꯏꯍꯧꯗ, ꯍꯥꯏꯔꯣꯏꯗꯕ ꯋꯥꯅ ꯍꯥꯏꯈꯤꯕ ꯂꯩꯔꯕꯁꯨ ꯉꯥꯛꯄꯤꯌꯨ ꯏꯃꯥ꯫ ꯅꯃꯣꯝ ꯂꯥꯏꯕꯛ ꯆꯥꯎꯕꯤꯒꯤ ꯃꯐꯝꯗ ꯏꯃꯥ ꯀꯣꯂꯣꯏ ꯇꯥꯛꯄꯤꯌꯨ꯫" ꯅꯨꯄꯤ ꯑꯗꯨꯅ, "ꯏꯃꯥ ꯍꯥꯏꯒꯦ ꯇꯥꯔꯣ, ꯅꯃꯥ ꯑꯩꯗꯤ ꯍꯌꯥꯏ ꯄꯣꯛꯄꯤꯗꯒꯤ ꯍꯧꯔꯛꯄꯅꯤ꯫ ꯍꯌꯥꯏꯅꯨ ꯀꯣꯂꯣꯏ꯫ ꯏꯁꯥꯕꯤ ꯊꯥꯡꯖꯤꯡ ꯂꯥꯏꯒꯤ ꯇꯥꯂꯣꯏꯁꯤꯡꯗ ꯆꯟꯕ ꯃꯇꯝꯗ ꯑꯌꯥꯡ ꯂꯩꯃ ꯄꯥꯟꯊꯣꯏꯕꯤ ꯃꯗꯨ ꯊꯣꯡꯅꯥꯡ ꯂꯩꯃ ꯊꯣꯟꯈꯤ꯫ ꯆꯍꯤ ꯀꯨꯝꯖꯥ ꯈꯨꯗꯤꯡ ꯋꯥꯛꯆꯤꯡ ꯊꯥꯗ ꯅꯕꯦꯟ ꯑꯩꯒꯤꯅꯤ꯫ ꯋꯥꯂꯣꯡ ꯀꯕꯣꯛ ꯄꯣꯛꯂꯤꯕ ꯅꯕꯦꯝꯃ ꯅꯃꯥ ꯑꯩꯕꯨꯅꯤ꯫ ꯇꯥꯏꯕꯪꯅ ꯁꯣꯟꯅꯔꯤꯕ ꯑꯌꯥꯡ ꯂꯩꯃ ꯀꯕꯣꯛ ꯆꯥꯏꯕꯤ꯫" ꯂꯤꯛꯂꯥꯏ ꯌꯥꯡꯕꯤ ꯑꯗꯨ ꯍꯤꯛꯅ ꯍꯤꯛꯅ ꯀꯞꯄꯤ꯫ ꯏꯃꯥ ꯃꯥꯕꯨ ꯈꯣꯏꯔꯝꯗꯨꯅ ꯏꯀꯣꯄꯥꯠꯀꯤ ꯃꯄꯥꯜꯗꯨꯗ ꯂꯤꯛꯂꯥꯏ ꯌꯥꯡꯕꯤꯅ, "ꯇꯣꯟꯕꯗꯒꯤ ꯇꯣꯜꯂꯕꯤ ꯅꯃꯣꯝꯅꯤ꯫ ꯅꯃꯣꯝ ꯑꯩꯕꯨ ꯅꯨꯡꯁꯤꯕꯤꯌꯨꯀꯣ꯫ ꯅꯃꯣꯝꯒꯤ ꯂꯝꯕꯤ ꯇꯥꯛꯄꯤꯌꯨ ꯏꯃꯥ꯫" ꯑꯌꯥꯡ ꯂꯩꯃ ꯏꯃꯥꯅ, "ꯏꯃꯣꯝꯒꯤ ꯂꯝꯕꯤ ꯇꯥꯛꯀꯤ ꯂꯥꯛꯂꯤꯕꯅꯤ꯫ ꯅꯍꯥꯛ ꯀꯅꯥꯅꯣ?" ꯍꯥꯏꯗꯅ꯫ ꯂꯤꯛꯂꯥꯏ ꯌꯥꯡꯕꯤꯅ, "ꯑꯣ, ꯑꯩꯒꯤꯁꯨ ꯑꯁꯦꯡꯕ ꯇꯥꯛꯄ ꯂꯥꯛꯂꯤꯕ?" ꯑꯌꯥꯡ ꯂꯩꯃ ꯏꯃꯥꯅ, "ꯅꯪꯕꯨ ꯄꯣꯛꯄ ꯄꯟꯊꯧꯗꯤ ꯃꯣꯏꯔꯥꯡ ꯅꯤꯡꯊꯧ ꯂꯤꯛꯂꯥꯏ ꯈꯣꯝꯕꯅꯤ꯫ ꯄꯂꯦꯝ ꯅꯃꯥꯅ ꯊꯕꯥꯇꯣꯟ꯫ ꯅꯈꯣꯏ ꯅꯆꯤꯜ ꯅꯅꯥꯎ ꯑꯅꯤ ꯄꯣꯛꯄꯅꯤ, ꯐꯥꯏꯕꯣꯛꯅꯤ, ꯏꯃꯣꯝ ꯉꯥꯛꯇ ꯄꯣꯛꯄꯅꯤ꯫ ꯄꯥꯒꯤ ꯄꯔꯦꯞ ꯇꯥꯟꯕ ꯐꯪꯅꯕ ꯋꯥꯔꯤ ꯂꯤꯒꯦ ꯂꯥꯛꯂꯤꯕꯅꯤ꯫" ꯂꯤꯛꯂꯥꯏ ꯌꯥꯡꯕꯤꯅ, "ꯀꯔꯤ ꯍꯥꯏꯕ? ꯑꯄꯣꯛꯄꯤ ꯄꯂꯦꯝ ꯏꯃꯥꯅ ꯅꯣꯡꯃꯇꯁꯨ ꯃꯃꯣꯝ ꯑꯩꯒꯤ ꯏꯐꯝꯗ ꯂꯤꯕꯤꯈꯤꯗꯦ꯫" ꯑꯌꯥꯡ ꯂꯩꯃꯅ, "ꯑꯗꯨꯉꯩ ꯂꯥꯟꯆꯦꯟꯅꯕꯗ ꯅꯈꯣꯏꯗꯤ ꯂꯣꯏꯕꯤꯁꯤꯡꯗ ꯆꯦꯟꯈꯤ꯫ ꯀꯦꯒꯦ ꯃꯣꯏꯔꯥꯡ ꯂꯝꯗꯝ ꯊꯥꯗꯣꯛꯂꯝ꯫ ꯅꯪꯕꯨ ꯄꯣꯛꯄ ꯄꯟꯊꯧ ꯑꯗꯨ ꯃꯀꯣꯛꯇ ꯂꯥꯟꯐꯝ ꯃꯌꯥꯏꯗ ꯊꯧꯗꯣꯛ ꯅꯨꯡꯄꯥꯛ ꯑꯃꯗ ꯌꯩꯁꯤꯟꯈꯤꯕꯗꯒꯤ ꯈꯨꯃꯟ ꯂꯩꯕꯥꯛ ꯑꯁꯤꯗ ꯃꯁꯥꯅ ꯃꯁꯥ ꯀꯅꯥꯅꯣ ꯈꯪꯗ꯭ꯔꯗꯨꯅ ꯏꯟ ꯂꯥꯡ ꯂꯣꯡ ꯁꯥꯗꯨꯅ ꯈꯨꯃꯟ ꯂꯩꯕꯥꯛ ꯑꯁꯤꯗ ꯂꯩꯔꯤꯕꯅꯤ꯫" ꯂꯤꯛꯂꯥꯏ ꯌꯥꯡꯕꯤ ꯃꯤꯠꯂꯨ ꯂꯥꯏꯖ ꯏꯍꯧ ꯑꯁꯨꯝꯅ ꯍꯥꯏꯖꯔꯛꯏ, "ꯑꯩꯒꯤ ꯄꯟꯊꯧ ꯍꯤꯡꯗꯨꯅ ꯂꯩꯔꯤꯕ ꯑꯣꯏꯔꯦꯀꯣ꯫ ꯉꯁꯤ ꯐꯥꯎꯕꯗ ꯈꯨꯃꯟ ꯂꯩꯕꯥꯛ ꯑꯁꯤꯗ ꯏꯜ ꯂꯣꯡ ꯁꯥꯗꯨꯅ꯫" ꯑꯌꯥꯡ ꯂꯩꯃ ꯏꯃꯥꯅ, "ꯅꯪꯒꯤ ꯄꯟꯊꯧ ꯍꯤꯡꯂꯤ꯫ ꯉꯁꯤ ꯅꯃꯥ ꯑꯩꯅ ꯅꯪꯕꯨ ꯈꯥꯝꯂꯤꯕꯁꯤ ꯅꯪꯒꯤ ꯂꯝꯕꯤ ꯇꯥꯛꯀꯤ ꯈꯥꯝꯂꯤꯕꯅꯤ꯫ ꯅꯄꯥꯟ ꯄꯟꯊꯧ ꯑꯗꯨ ꯃꯐꯝꯁꯤꯗꯒꯤ ꯄꯨꯗꯨꯅ ꯀꯦꯒꯦ ꯃꯣꯏꯔꯥꯡ ꯄꯥꯡꯉꯛꯎꯀꯣ꯫" ꯄꯂꯦꯝ ꯅꯃꯥꯒꯤ ꯅꯥꯛꯇꯁꯨ ꯄꯨꯗꯨꯅ ꯑꯃꯨꯛ ꯆꯠꯂꯨꯀꯣ꯫ ꯅꯪꯒꯤ ꯐꯥꯏꯕꯣꯛ ꯑꯗꯨꯁꯨ ꯆꯤꯡꯂꯩꯕꯥꯛ ꯑꯃꯗ ꯂꯩꯔꯤ꯫ ꯅꯈꯣꯏ ꯑꯅꯤ ꯄꯨꯟꯅ ꯋꯥꯡꯂꯤꯟ ꯃꯇꯝ ꯊꯥꯔꯕ ꯂꯣꯏꯗꯝ ꯊꯥꯕꯨꯝ 7ꯀꯤ ꯃꯅꯨꯡꯗ ꯄꯨꯟꯁꯤꯟꯅꯕ ꯉꯝꯒꯅꯤꯌꯦ꯫" ꯂꯤꯛꯂꯥꯏ ꯌꯥꯡꯕꯤꯅ, "ꯑꯗꯨꯕꯨꯅꯤ ꯏꯃꯥ, ꯅꯆꯥꯒꯤ ꯑꯣꯏꯔꯤꯕ ꯐꯤꯕꯝ ꯑꯁꯤꯗ ꯀꯔꯝꯅꯣ?" ꯑꯌꯥꯡ ꯂꯩꯃꯅ, "ꯃꯗꯨꯒꯤ ꯊꯣꯏꯅ ꯋꯥꯔꯨꯒꯅꯨ, ꯏꯃꯥꯁꯨ ꯈꯪꯏ ꯏꯆꯥꯒꯤ ꯑꯣꯏꯔꯤꯕ ꯍꯧꯖꯤꯛ ꯍꯧꯖꯤꯛꯀꯤ ꯐꯤꯕꯝ ꯑꯁꯤ꯫" ꯂꯤꯛꯂꯥꯏ ꯌꯥꯡꯕꯤꯅ, "ꯅꯆꯥꯗꯤ ꯇꯥꯡꯖꯂꯤꯟꯒꯤ ꯁꯛꯂꯣꯟ ꯑꯃꯁꯨ ꯏꯁꯥꯒ ꯁꯥꯒꯣꯟꯅꯔꯤ꯫ ꯏꯃꯥ, ꯅꯆꯥꯅ ꯇꯧꯒꯗꯕꯁꯤ ꯀꯔꯝꯅꯣ? ꯅꯆꯥꯗꯤ ꯂꯝꯃꯨꯛꯅꯔꯦ꯫" ꯑꯌꯥꯡ ꯂꯩꯃ ꯏꯃꯥꯅ, "ꯃꯗꯣ ꯍꯧꯖꯤꯛꯀꯤꯗꯤ ꯀꯣꯛꯄ ꯉꯝꯈꯤꯔꯣꯏ꯫ ꯅꯁꯥꯗ ꯑꯁꯥꯎꯕ ꯑꯃ ꯂꯣꯏꯅꯕꯗ ꯇꯥꯡꯖꯂꯤꯟꯗꯣ ꯑꯣꯜꯂꯛꯀꯅꯤ꯫ ꯃꯇꯝ ꯂꯩꯕ ꯈꯤꯕꯤꯛꯇ ꯅꯁꯥꯒꯤ ꯑꯁꯥꯎꯕꯗꯣ ꯐꯥꯊꯧ꯫ ꯋꯥꯡꯂꯦꯟ ꯃꯇꯝ ꯆꯥꯕꯗ ꯅꯪꯒꯤ ꯑꯣꯏꯔꯤꯕ ꯐꯤꯕꯝ ꯑꯗꯨ ꯐꯍꯟꯒꯦ꯫ ꯏꯃꯣ, ꯅꯪꯒꯤ ꯍꯧꯖꯤꯛ ꯅꯁꯥꯗ ꯌꯥꯎꯔꯤꯕꯗꯨ ꯂꯥꯏꯒꯤ ꯃꯇꯤꯛ ꯃꯌꯥꯏꯅꯤ꯫ ꯃꯗꯨ ꯅꯪꯒꯤ ꯈꯨꯠꯂꯥꯏ ꯑꯣꯏꯗꯨꯅ ꯌꯦꯛꯅꯕꯗꯒꯤ ꯉꯥꯛꯊꯣꯛꯅꯕ ꯁꯤꯖꯤꯟꯅꯧꯀꯣ꯫ ꯍꯧꯖꯤꯛꯀꯤꯗꯤ ꯏꯃꯥꯅ ꯅꯉꯣꯟꯗ ꯊꯧꯗꯥꯡ ꯑꯃ ꯁꯤꯟꯅꯔꯒꯦ꯫ ꯃꯗꯨ ꯄꯥꯡꯊꯣꯛꯄ ꯉꯝꯅꯕ ꯍꯣꯠꯅꯧꯀꯣ꯫ ꯏꯃꯥꯅꯁꯨ ꯅꯪꯒꯤ ꯅꯇꯦꯡ ꯄꯥꯡꯒꯦ꯫" ꯂꯤꯛꯂꯥꯏ ꯌꯥꯡꯕꯤꯅ, "ꯍꯥꯏꯕꯤꯌꯨ ꯏꯃꯥ, ꯀꯔꯝꯕ ꯊꯧꯗꯥꯡꯅꯣ ꯅꯆꯥ ꯑꯩꯒꯤ ꯏꯐꯝꯗ ꯁꯤꯟꯅꯕꯤꯒꯗꯕꯁꯤ? ꯅꯆꯥ ꯄꯥꯡꯊꯣꯛꯄ ꯉꯝꯕ꯭ꯔꯥ ꯌꯦꯡꯖꯒꯦ꯫" ꯑꯌꯥꯡ ꯂꯩꯃ ꯏꯃꯥꯅ, "ꯏꯃꯥ ꯍꯥꯏꯒꯦ ꯇꯥꯔꯣ, ꯀꯨꯝꯁꯤ ꯀꯨꯝꯖꯥꯒꯤ ꯍꯤꯌꯥꯡ ꯍꯤꯔꯦꯜ ꯇꯥꯟꯅꯕꯒꯤ ꯀꯨꯝꯍꯩ ꯃꯣꯏꯔꯥꯡ ꯅꯥꯟꯕꯤ ꯇꯨꯔꯦꯜꯗ ꯄꯥꯡꯊꯣꯛꯀꯗꯧꯔꯤ꯫ ꯀꯨꯝꯍꯩ ꯑꯁꯤꯗ ꯈꯨꯃꯟ ꯃꯈꯩꯅ ꯂꯥꯏ ꯃꯤꯅꯝ ꯆꯥꯗꯨꯅ ꯅꯕꯨꯙꯧ ꯇꯣꯕꯤ ꯂꯥꯏꯔꯦꯟ ꯄꯥꯈꯪꯕꯒꯤ ꯃꯀꯨ ꯁꯤꯖꯤꯟꯅꯗꯨꯅ ꯍꯤꯌꯥꯡ ꯍꯤꯔꯦꯜ ꯊꯣꯏꯅꯕ ꯍꯣꯠꯅꯒꯗꯧꯔꯤ꯫ ꯅꯪꯅꯁꯨ ꯀꯨꯞꯊꯅ ꯉꯁꯥꯏꯅ ꯈꯪꯂꯝꯂꯒꯅꯤ, ꯎꯔꯝꯂꯒꯅꯤ꯫" ꯂꯤꯛꯂꯥꯏ ꯌꯥꯡꯕꯤ ꯉꯁꯥꯏ ꯈꯨꯃꯟ ꯃꯈꯩ ꯑꯗꯨꯅ ꯁꯥꯟꯅꯈꯤꯕ ꯋꯥꯔꯤ ꯇꯧꯈꯤꯕꯁꯤꯡ ꯑꯗꯨ ꯂꯣꯏꯅꯃꯛ ꯅꯤꯡꯁꯤꯡꯖꯔꯛꯂꯤ꯫ ꯏꯄꯨ ꯈꯣꯡꯅꯥꯡꯒꯤ ꯃꯈꯨꯠꯇ ꯄꯥꯏꯈꯤꯕ ꯂꯤꯟ ꯃꯀꯨ ꯑꯗꯨ ꯃꯃꯤꯠꯇ ꯎꯔꯔꯤ꯫ ꯂꯤꯛꯂꯥꯏ ꯌꯥꯡꯕꯤꯅ, "ꯈꯪꯏ ꯏꯃꯥ, ꯉꯁꯥꯏ ꯃꯈꯣꯏꯅ ꯁꯥꯟꯅꯈꯤꯕ ꯋꯥꯔꯤꯗꯣ ꯅꯆꯥꯅ ꯂꯣꯝꯗꯨꯅ ꯇꯥꯍꯧꯔꯤ, ꯑꯃꯗꯤ ꯃꯈꯣꯏꯅ ꯇꯧꯈꯤꯕꯁꯤꯡꯗꯣ ꯅꯆꯥꯅ ꯂꯣꯏꯅꯃꯛ ꯎꯍꯧꯔꯤ꯫" ꯑꯌꯥꯡ ꯂꯩꯃ ꯏꯃꯥꯅ, "ꯅꯪꯒꯤ ꯁꯤꯟꯊꯥ ꯍꯥꯏꯕꯗꯨ ꯃꯗꯨꯒꯤ ꯂꯤꯟ ꯃꯀꯨꯗꯨ ꯂꯣꯟꯅ ꯇꯥꯏꯕꯪ ꯀꯅꯥ ꯈꯪꯗ꯭ꯔꯤꯉꯩ ꯏꯀꯣꯄꯥꯠ ꯑꯁꯤꯗ ꯊꯥꯗꯒꯗꯕꯅꯤꯀꯣ꯫ ꯂꯤꯟ ꯃꯀꯨ ꯑꯗꯨ ꯃꯥꯡꯍꯟꯗꯕ ꯌꯥꯗꯕꯅꯤ꯫ ꯃꯁꯤꯕꯨ ꯃꯥꯡꯍꯟꯅꯕ ꯏꯃꯣꯝ ꯅꯪꯅ ꯍꯣꯠꯅꯕ ꯇꯥꯏ꯫" ꯑꯁꯤ ꯍꯥꯏꯔꯒ ꯏꯃꯥꯅ ꯇꯣꯡꯗꯨꯅ ꯂꯥꯛꯄ ꯍꯤ ꯑꯗꯨꯒꯤ ꯃꯅꯨꯡꯗꯒꯤ ꯊꯨꯝꯃꯣꯛ ꯑꯃꯗ ꯍꯥꯞꯇꯨꯅ ꯄꯨꯔꯛꯄ ꯋꯥꯂꯣꯡ ꯀꯕꯣꯛꯇꯨꯗꯒꯤ ꯋꯥꯂꯣꯡ ꯀꯕꯣꯛ ꯇꯔꯦꯠꯈꯛ ꯐꯤꯖꯣꯝ ꯃꯆꯥ ꯑꯃꯗ ꯌꯣꯝꯂꯒ ꯄꯤ꯫ ꯑꯗꯨꯒ ꯃꯈꯥ ꯇꯥꯅ ꯑꯁꯨꯝꯅ ꯍꯥꯏꯔꯛꯏ, "ꯀꯕꯣꯛꯁꯤꯒ ꯅꯁꯥꯗ ꯂꯣꯏꯅꯕ ꯃꯇꯝꯗ ꯅꯍꯥꯛ ꯂꯤꯟꯁꯨ ꯑꯣꯟꯕ ꯐꯒꯅꯤ꯫ ꯑꯗꯨꯒ ꯀꯕꯣꯛ ꯑꯁꯤꯅ ꯅꯪꯒꯤ ꯈ꯭ꯋꯥꯡꯁꯦꯠ ꯑꯗꯨꯗ ꯍꯦꯛ ꯌꯦꯞꯁꯤꯟꯕꯗ ꯅꯪꯒꯤ ꯃꯥꯏꯊꯣꯡ ꯑꯁꯤ ꯍꯣꯡꯒꯅꯤ꯫ ꯑꯇꯣꯞꯄ ꯅꯨꯖꯥ ꯑꯃꯒꯤ ꯁꯛꯂꯣꯟ ꯂꯥꯡꯒꯅꯤꯌꯦ꯫ ꯈꯨꯃꯟ ꯂꯩꯕꯥꯛꯀꯤ ꯆꯅꯨ ꯅꯤꯉꯣꯜ ꯑꯣꯏꯅ ꯋꯥꯉꯥꯡ ꯁꯉꯥꯡ ꯁꯥꯖꯠ ꯂꯤꯆꯠꯇꯒꯤ ꯁꯛꯂꯣꯟ ꯑꯗꯨꯅ ꯂꯥꯡꯂꯤꯉꯩ ꯅꯍꯥꯛ ꯈꯨꯃꯟ ꯀꯣꯅꯨꯡ ꯑꯁꯤꯗ ꯆꯪꯕ ꯌꯥꯅꯕ ꯂꯝꯕꯤ ꯊꯤꯗꯨꯅ ꯅꯪꯅ ꯆꯪꯅꯕ ꯍꯣꯠꯅꯒꯗꯕꯅꯤ꯫ ꯑꯗꯨꯒ ꯇꯥꯟꯖꯥ ꯌꯦꯡꯂꯒ ꯂꯤꯟ ꯃꯀꯨ ꯑꯗꯨ ꯍꯨꯔꯥꯟꯕ ꯇꯥꯏ꯫" ꯂꯤꯛꯂꯥꯌꯥꯡꯕꯤꯅ, "ꯏꯃꯥꯅ ꯁꯤꯟꯅꯔꯤꯕ ꯊꯧꯗꯥꯗꯣ ꯅꯃꯣꯝ ꯄꯥꯡꯊꯣꯛꯆꯕ ꯉꯝꯒꯅꯤ꯫ ꯑꯗꯨꯕꯨ ꯏꯆꯝ ꯆꯝꯕ ꯈꯨꯃꯟ ꯆꯅꯨ ꯅꯤꯉꯣꯜ ꯑꯃꯅ ꯈꯨꯃꯟ ꯂꯩꯕꯥꯛꯀꯤ ꯀꯣꯅꯨꯡꯗ ꯏꯔꯥꯏ ꯂꯥꯏꯅ ꯆꯪꯕꯗꯤ ꯑꯣꯏꯊꯣꯛꯂꯣꯏꯌꯦ ꯏꯃꯥ꯫" ꯑꯌꯥꯡ ꯂꯩꯃꯅ, "ꯏꯆꯥꯅ ꯍꯥꯏꯔꯤꯕꯗꯣ ꯆꯨꯝꯃꯤ꯫ ꯏꯃꯥ ꯍꯥꯏꯒꯦ, ꯅꯪꯗꯤ ꯈꯨꯅꯨꯡ ꯏꯁꯩ ꯁꯛꯄꯤ ꯑꯃꯒꯤ ꯁꯛꯂꯣꯟ ꯂꯥꯡꯂꯨ꯫ ꯉꯁꯤ ꯅꯃꯥ ꯑꯩꯅ ꯏꯁꯩ ꯁꯛꯄꯤ ꯍꯩꯕꯤ ꯑꯃꯒꯤ ꯃꯇꯤꯛ ꯃꯌꯥꯏ ꯄꯨꯝꯕ ꯑꯗꯨ ꯂꯣꯏꯅꯃꯛ ꯍꯥꯞꯂꯕꯅꯤ꯫ ꯏꯆꯥꯅ ꯁꯥꯃꯨ ꯃꯥꯏ ꯄꯥꯛꯆꯔꯨ꯫ ꯅꯉꯣꯟꯗ ꯁꯤꯟꯅꯔꯤꯕ ꯊꯧꯗꯥꯡ ꯑꯅꯤ ꯑꯁꯤ, ꯂꯤꯟ ꯃꯀꯨꯁꯨ ꯐꯪꯕ, ꯑꯄꯣꯛꯄ ꯅꯄꯥꯟ ꯄꯟꯊꯧꯁꯨ ꯊꯤꯕ꯫ ꯑꯗꯨ ꯏꯃꯣꯝ, ꯏꯅꯨꯡ ꯇꯩꯅ ꯉꯥꯟꯒꯗꯧꯔꯤ꯫ ꯅꯃꯨ ꯇꯥꯏꯕꯪ ꯃꯤꯒ ꯆꯤꯡꯉꯨ ꯂꯥꯏ ꯑꯁꯤꯒ ꯀꯨꯏꯅ ꯂꯣꯟꯖꯤꯟꯅꯕ ꯌꯥꯗꯕꯅꯤ꯫ ꯅꯃꯥ ꯑꯩꯗꯤ ꯈꯣꯌꯨꯝ ꯂꯥꯏꯔꯝꯂꯦꯟꯗ ꯄꯥꯡꯈ꯭ꯔꯒꯦ꯫" ꯑꯁꯤ ꯍꯥꯏꯔꯝꯂꯒ ꯑꯌꯥꯡ ꯂꯩꯃ ꯏꯃꯥ ꯑꯗꯨ ꯍꯤ ꯑꯗꯨꯒ ꯄꯨꯂꯞ ꯃꯐꯝꯗꯨꯗꯒꯤ ꯃꯥꯡꯈ꯭ꯔꯤ꯫ ꯂꯤꯛꯂꯥꯌꯥꯡꯕꯤꯅ, "ꯑꯩꯗꯤ ꯃꯣꯏꯔꯥꯡ ꯆꯅꯨ ꯅꯤꯉꯣꯜ ꯑꯣꯏꯔꯦꯀꯣ꯫ ꯍꯧꯖꯤꯛꯇꯤ ꯆꯤꯡꯉꯨ ꯃꯥꯅꯁꯨ ꯑꯩꯕꯨ ꯂꯝꯖꯤꯡꯕꯤꯅꯕ ꯂꯩꯔꯕꯅꯤꯅ ꯉꯁꯤ ꯑꯩꯅ ꯂꯦꯞꯂꯨꯔꯤꯕ ꯐꯤꯔꯦꯞ ꯑꯁꯤ ꯃꯤꯀꯨꯞ ꯑꯁꯤꯃꯛꯇꯗ ꯍꯣꯡꯗꯣꯛꯂꯒꯦ꯫ ꯑꯩꯒꯤ ꯑꯄꯣꯛꯄ ꯏꯄꯥ ꯑꯗꯨ ꯊꯤꯕ ꯐꯪꯗ꯭ꯔꯤ ꯐꯥꯎꯕꯗꯤ ꯈꯨꯃꯟ ꯂꯩꯕꯥꯛꯁꯤꯗꯒꯤ ꯍꯟꯈ꯭ꯔꯔꯣꯏꯒꯦ꯫ ꯍꯦ ꯏꯀꯣꯞ ꯄꯥꯠ, ꯅꯪꯅ ꯈꯪꯁꯅꯨ, ꯉꯁꯤꯗꯒꯤ ꯍꯩꯅ ꯁꯤꯡꯅ ꯁꯛꯂꯣꯟ ꯑꯅꯤ ꯂꯥꯡꯂꯒꯦ꯫ ꯀꯣꯅꯨꯡ ꯏꯁꯩ ꯁꯛꯄꯤ ꯀꯦꯊꯕꯤꯅꯤ꯫" ꯄꯥꯠꯇꯨꯗꯒꯤ ꯃꯥꯒꯤ ꯍꯥꯟꯅꯒꯤ ꯂꯩꯐꯝ ꯑꯗꯨ ꯇꯥꯅ ꯂꯥꯛꯏ꯫ ꯃꯥꯅ ꯉꯥꯁꯤꯜꯂꯝꯕ ꯊꯣꯡ ꯑꯗꯨ ꯇꯨꯃꯤꯟꯅ ꯍꯥꯡꯗꯣꯛꯇꯨꯅ ꯆꯪꯂꯒ ꯇꯨꯃꯤꯟꯅ ꯇꯨꯝꯈ꯭ꯔꯤ꯫ ꯏꯕꯦꯝꯍꯜ ꯑꯗꯨꯗꯤ ꯈꯣꯔꯣꯛ ꯈꯣꯔꯣꯛ ꯅꯥꯈꯣꯛꯇꯨꯅ ꯏꯁꯤ ꯁꯤꯈꯩ ꯇꯨꯝꯗꯨꯅ ꯂꯩꯔꯝꯃꯤ꯫ ꯂꯥꯏꯔꯦꯝꯕꯤ ꯃꯥꯅ ꯍꯥꯏꯔꯝꯕ ꯀꯕꯣꯛ ꯑꯁꯤ ꯈ꯭ꯋꯥꯡꯆꯦꯠꯇ ꯍꯦꯛ ꯌꯦꯞꯄꯒ ꯁꯛꯂꯣꯟ ꯑꯃ ꯂꯥꯡꯒꯅꯤ, ꯂꯤꯟ ꯑꯣꯟꯕꯁꯨ ꯐꯒꯅꯤ ꯈꯜꯂꯨꯕꯗ ꯃꯍꯥꯛꯁꯨ ꯍꯔꯥꯎꯖꯔꯤ꯫ ꯃꯥꯒꯤ ꯂꯤꯛꯂꯥꯏ ꯌꯥꯡꯕꯒꯤ ꯁꯛꯇꯝꯁꯤꯅꯗꯤ ꯌꯥꯔꯣꯏ, ꯁꯣꯏꯗꯅ ꯑꯐꯥ ꯑꯄꯨꯅꯈꯤꯅꯤ꯫ ꯀꯕꯣꯛ ꯑꯗꯨ ꯆꯦꯛꯁꯤꯟꯅ ꯃꯥꯒꯤ ꯐꯝꯈꯥꯗꯨꯗ ꯂꯣꯠꯇꯨꯅ ꯊꯝꯈ꯭ꯔꯦ꯫ ꯂꯤꯛꯂꯥꯏ ꯌꯥꯡꯕꯤꯅ ꯑꯃꯨꯛꯁꯨ ꯈꯟꯖꯩ, ꯃꯥꯒꯤ ꯁꯛꯂꯣꯟ ꯑꯅꯤ ꯂꯥꯡꯒꯗꯧꯔꯤꯕꯁꯤꯒꯤ ꯃꯔꯝꯗ ꯌꯨꯝ ꯑꯁꯤꯗ ꯂꯩꯔꯤꯕ ꯃꯃꯥ ꯃꯆꯥ ꯑꯅꯤ ꯑꯁꯤꯗ ꯈꯪꯍꯟꯕꯁꯨ ꯌꯥꯗꯦ꯫ ꯌꯥꯝꯅ ꯍꯩꯁꯤꯡꯅ ꯌꯨꯝ ꯑꯁꯤꯒꯤ ꯃꯈꯥ ꯑꯁꯤꯗ ꯂꯩꯕ ꯇꯥꯏ ꯈꯟꯖꯩ꯫ ꯃꯥꯒꯤ ꯈꯣꯡꯊꯥꯡ ꯈꯨꯗꯤꯡ ꯍꯧꯖꯤꯛꯇꯤ ꯂꯥꯟꯐꯝꯅꯤ ꯍꯥꯏꯕꯁꯤ ꯃꯍꯥꯛ ꯃꯁꯥꯁꯨ ꯈꯪꯖꯔꯤ꯫ ꯂꯥꯟꯐꯝꯁꯤꯗꯒꯤ ꯀꯩꯗꯧꯅꯨꯡꯗ ꯃꯥꯏ ꯂꯩꯗꯨꯅ ꯆꯦꯜꯂꯔꯣꯏ, ꯆꯞ ꯌꯨꯡꯅ ꯂꯦꯞꯈ꯭ꯔꯤ꯫ ꯂꯤꯛꯂꯥꯏ ꯌꯥꯡꯕꯤ ꯑꯗꯨ ꯋꯥꯈꯜ ꯑꯗꯨꯗ ꯈꯟꯕꯗ ꯅꯣꯡ ꯉꯥꯟꯊꯣꯛꯈꯤꯕꯁꯨ ꯈꯪꯍꯧꯗ꯭ꯔꯤ꯫ ꯑꯌꯨꯛ ꯑꯗꯨ ꯉꯟꯇꯥꯅ ꯏꯕꯦꯝꯍꯜꯅ ꯍꯧꯒꯠꯇ꯭ꯔꯤꯉꯩꯗ ꯋꯥꯏꯁꯤꯠ ꯂꯝꯁꯦꯡ ꯂꯣꯏꯗꯨꯅ ꯆꯥꯛꯈꯨꯝꯗ ꯆꯥꯛ ꯊꯣꯡꯕ ꯆꯪꯈ꯭ꯔꯤ꯫ ꯏꯔꯨ ꯃꯥꯏꯊꯖꯕ ꯂꯣꯏꯗꯨꯅ ꯃꯅꯤ ꯄꯥꯠꯇꯒꯤ ꯀꯥꯔꯛꯂꯤ꯫ ꯏꯕꯦꯝꯍꯜ ꯑꯗꯨꯗꯤ ꯐꯃꯨꯡꯗ ꯑꯗꯨꯃꯛ ꯇꯨꯝꯂꯤ꯫ ꯆꯥꯛꯈꯨꯝꯂꯣꯝ ꯑꯗꯨꯗ ꯃꯆꯤꯟ ꯃꯌꯥ ꯁꯦꯡ ꯂꯣꯏꯗꯨꯅ ꯏꯁꯤꯡ ꯊꯛꯀꯦ ꯍꯥꯏꯗꯨꯅ ꯃꯅꯤ ꯑꯗꯨ ꯆꯪꯉꯛꯏ꯫ ꯃꯅꯤꯗꯤ ꯂꯤꯛꯂꯥꯏ ꯌꯥꯡꯕꯤ ꯑꯗꯨꯅ ꯆꯥꯛ ꯊꯣꯡꯂꯤ ꯍꯥꯏꯕꯗꯤ ꯈꯪꯕ ꯅꯠꯇꯦ꯫ ꯃꯅꯤꯅ, "ꯏꯃꯥ, ꯉꯁꯤꯗꯤ ꯉꯟꯇꯥꯅ ꯆꯥꯛꯈꯨꯝ ꯍꯣꯠꯅꯕꯤꯔꯕ?" ꯃꯅꯤꯅ ꯑꯗꯨꯝꯅ ꯍꯥꯏꯕꯗꯨꯗ ꯂꯤꯛꯂꯥꯏ ꯌꯥꯡꯕꯤ ꯑꯗꯨ ꯑꯣꯟꯊꯣꯔꯛꯏ꯫ ꯂꯤꯛꯂꯥꯏꯅ ꯆꯥꯛ ꯊꯣꯡꯗꯨꯅ ꯂꯩꯔꯝꯕꯗꯨ ꯎꯕꯗ ꯄꯨꯡꯉꯛ ꯉꯛꯈ꯭ꯔꯦ꯫ ꯂꯤꯛꯂꯥꯏ ꯌꯥꯡꯕꯤꯅ, "ꯏꯕꯨꯡ, ꯑꯩꯅꯤ꯫ ꯏꯁꯤꯡꯗꯣ ꯑꯩꯅ ꯀꯟꯖꯔꯛꯂꯒꯦ꯫ ꯏꯃꯥꯗꯤ ꯈꯣꯝꯂꯦꯟ ꯇꯨꯡꯈꯨꯟ ꯇꯥꯜꯂꯤꯌꯦ꯫" ꯂꯤꯛꯂꯥꯏ ꯌꯥꯡꯕꯤ ꯑꯗꯨ ꯏꯁꯤꯡ ꯈꯨꯖꯥꯏ ꯑꯃ ꯀꯜꯂꯒ ꯃꯅꯤꯗ ꯄꯤ꯫ ꯃꯅꯤ ꯑꯗꯨ ꯊꯛꯆꯔꯤ꯫ ꯇꯟꯖꯥꯗꯨꯗ ꯏꯕꯦꯝꯍꯜ ꯑꯗꯨꯁꯨ ꯍꯧꯒꯠꯂꯛꯏ꯫ ꯏꯃꯨꯡ ꯃꯅꯨꯡ ꯑꯗꯨ ꯁꯤꯠ ꯅꯥꯟꯅ ꯂꯣꯏꯁꯤꯜꯂꯒ ꯂꯤꯛꯂꯥꯏ ꯌꯥꯡꯕꯤ ꯑꯗꯨꯅ ꯆꯥꯛꯈꯨꯝꯒꯤ ꯊꯕꯛꯁꯤꯡ ꯑꯗꯨ ꯇꯧꯗꯨꯅ ꯂꯩꯔꯝꯕꯗꯨ ꯎꯕꯗ ꯄꯨꯡꯉꯛ ꯉꯛꯈ꯭ꯔꯦ꯫ ꯏꯕꯦꯝꯍꯜꯅ, "ꯍꯩꯃꯥ, ꯏꯆꯥꯗꯤ ꯃꯔꯝ ꯌꯥꯝꯅ ꯃꯣꯛꯏꯗꯅ, ꯏꯆꯥꯗꯧꯅ ꯇꯧꯕ ꯂꯩꯕꯨ ꯂꯩꯔꯝꯂꯣꯏꯗ꯫ ꯏꯃꯥꯗꯤ ꯃꯪꯕꯨ ꯅꯨꯡꯉꯥꯏꯅ ꯃꯪꯂꯨꯔꯦꯍꯦ꯫ ꯃꯪ ꯃꯪꯂꯤꯉꯩꯗ ꯅꯣꯡꯉꯥꯟꯕꯒ ꯈꯪꯍꯧꯗ꯭ꯔꯦ ꯍꯥꯏꯕꯅꯤ꯫" ꯂꯤꯛꯂꯥꯏ ꯌꯥꯡꯕꯤꯅ, "ꯏꯃꯥꯅ ꯀꯣꯏꯒꯅꯨ ꯍꯥꯏꯕꯗꯨꯗ ꯌꯨꯝꯃꯛꯅꯤ ꯈꯟꯖꯗꯨꯅ ꯇꯧꯖꯕꯅꯤ ꯏꯃꯥ꯫" ꯏꯕꯦꯝꯍꯜꯅ, "ꯍꯣꯏꯗ, ꯍꯣꯏꯗ, ꯀꯩꯁꯨ ꯀꯥꯏꯗꯦ꯫ ꯏꯆꯥꯅ ꯄꯥꯝꯕꯗꯨ ꯑꯗꯨꯃꯛ ꯇꯧꯒꯗꯕꯅꯤ꯫ ꯅꯌꯨꯝꯃꯛꯅꯤ ꯈꯟꯒꯗꯕꯅꯤ꯫ ꯅꯪꯗꯧꯅ ꯇꯧꯕ ꯏꯃꯧ ꯑꯃꯠꯇ ꯄꯥꯝꯈ꯭ꯔꯦꯗ꯫ ꯅꯪ ꯑꯣꯏꯔꯁꯨ ꯌꯥꯏꯗ꯫" ꯂꯤꯛꯂꯥꯏ ꯌꯥꯡꯕꯤ ꯑꯗꯨ ꯑꯀꯣꯟꯕꯒꯤ ꯋꯥ ꯑꯗꯨ ꯐꯖꯅ ꯇꯥꯍꯧꯗ꯭ꯔꯤ꯫ ꯆꯥꯛ ꯆꯐꯨ ꯁꯧꯔꯛꯄꯗꯨꯗ ꯄꯨꯛꯅꯤꯡ ꯆꯪꯂꯤꯉꯩꯗ ꯏꯕꯦꯝꯍꯜꯅ, "ꯀꯩꯁꯨ ꯍꯥꯏꯗꯦꯗ, ꯀꯩꯁꯨ ꯍꯥꯏꯗꯦ꯫ ꯏꯃꯥꯅ ꯃꯔꯝ ꯃꯣꯛꯏ ꯍꯥꯏꯕꯅꯤꯗ꯫" ꯏꯁꯤꯡ ꯊꯛꯂꯤꯕ ꯃꯅꯤ ꯑꯗꯨ ꯃꯃꯥꯒꯤ ꯋꯥꯗꯨ ꯇꯥꯕꯗ ꯍꯥꯒꯦ ꯇꯧꯏ꯫ ꯃꯅꯤꯅ, "ꯀꯔꯤ ꯍꯥꯏꯕ ꯏꯃꯥꯒꯤꯗꯣ?" ꯃꯅꯤ ꯃꯃꯥꯏ ꯑꯗꯨ ꯉꯥꯡꯁꯪ ꯉꯥꯡꯈꯠꯈ꯭ꯔꯕꯅꯤ꯫ ꯏꯕꯦꯝꯍꯜꯅ, "ꯈꯔ ꯇꯥꯁꯤꯟꯅꯗꯕꯁꯨ ꯇꯝꯃꯨ ꯀꯩꯗꯧꯒꯦ ꯅꯪꯕꯣ?" ꯃꯅꯤꯅ, "ꯑꯁ, ꯑꯩꯈꯣꯏ ꯏꯃꯥꯁꯤꯀꯣ꯫" ꯂꯤꯛꯂꯥꯏ ꯌꯥꯡꯕꯤꯅ, "ꯏꯃꯥꯁꯨ ꯏꯕꯨꯡꯁꯨ ꯍꯛꯆꯥꯡ ꯁꯦꯡꯗꯣꯛꯄꯤꯔꯨꯔꯣ, ꯅꯆꯥ ꯆꯥꯛ ꯊꯤꯅꯕ ꯊꯧꯔꯥꯡ ꯇꯧꯖꯔꯒꯦ꯫" ꯏꯕꯦꯝꯍꯜꯅ, "ꯍꯣꯏꯗꯍꯦ, ꯆꯥꯛꯉꯟ ꯆꯥꯔꯒ ꯉꯟꯇꯥꯅ ꯀꯩꯊꯦꯜ ꯀꯥꯔꯒꯦ꯫ ꯏꯃꯥꯁꯨ ꯅꯍꯥꯟ ꯃꯈꯩꯗꯤ ꯃꯤꯅ ꯍꯦꯛꯇ ꯍꯥꯟꯕꯅꯤ, ꯉꯁꯤꯗꯤ ꯅꯃꯥ ꯑꯩꯅ ꯍꯥꯜꯂꯒꯦ꯫ ꯏꯆꯥꯗꯅꯤ ꯃꯔꯝ ꯃꯣꯛꯄ꯫ ꯏꯃꯥꯅ ꯏꯆꯥꯒꯤ ꯀꯩꯊꯦꯜꯗꯒꯤ ꯉꯥꯃꯨꯛ ꯑꯍꯥꯎꯕ ꯂꯩꯔꯛꯀꯦ꯫" ꯂꯤꯛꯂꯥꯏ ꯌꯥꯡꯕꯤꯅ, "ꯂꯩꯔꯛꯇ꯭ꯔꯕꯁꯨ ꯌꯥꯔꯦꯗ ꯏꯃꯥ꯫" ꯂꯤꯛꯂꯥꯏ ꯌꯥꯡꯕꯤ ꯅꯣꯛꯇꯨꯅ ꯆꯥꯛ ꯊꯣꯡꯉꯤ꯫ ꯏꯕꯦꯝꯍꯜꯅ, "ꯀꯔꯤꯒꯤꯗꯤ ꯂꯩꯔꯣꯏ? ꯑꯁꯨꯛ ꯌꯥꯝꯅ ꯃꯔꯝ ꯃꯣꯛꯄ ꯏꯆꯥꯒꯤꯕꯣ ꯂꯩꯗ꯭ꯔꯗꯤꯀꯣ ꯅꯃꯥ ꯑꯩꯅ꯫" ꯑꯁꯤ ꯍꯥꯏꯔꯝꯂꯒ ꯃꯆꯥꯅꯨꯄꯥꯗꯨ ꯀꯥꯛꯆꯤ ꯍꯠꯂꯒ ꯇꯨꯃꯤꯟꯅ ꯅꯥꯀꯣꯡ ꯃꯌꯥ ꯑꯗꯨꯗ ꯑꯁꯨꯝꯅ ꯍꯥꯏꯔꯝꯃꯤ, "ꯂꯩꯕꯨ ꯂꯩꯃꯤꯟꯅꯔꯕꯗꯤ ꯌꯨꯝ ꯑꯃꯠꯇꯗ ꯍꯨꯏ ꯍꯧꯗꯣꯡ ꯐꯥꯎꯕ ꯅꯨꯡꯁꯤꯅꯕꯅꯤꯅꯦꯍꯦ꯫" ꯑꯁꯤ ꯍꯥꯏꯔꯝꯂꯒ ꯊꯣꯛꯈ꯭ꯔꯦ꯫ ꯏꯕꯦꯝꯍꯜ ꯅꯨꯡꯗꯗꯤ ꯈꯜꯂꯤꯕꯅꯤ, "ꯃꯁꯤꯒꯤ ꯃꯣꯏꯔꯥꯡ ꯅꯨꯄꯤꯁꯤ ꯆꯠꯍꯟꯈꯤꯕ ꯌꯥꯗꯦ꯫ ꯏꯆꯥꯒꯤ ꯏꯃꯧ ꯑꯣꯏꯒꯦ, ꯑꯣꯏꯗꯅꯗꯤ ꯇꯣꯛꯂꯣꯏ꯫ ꯅꯨꯡꯐꯥꯎ ꯇꯛꯂꯒ ꯇꯨꯝꯃꯤ ꯍꯥꯏꯕꯅꯤ꯫ ꯃꯁꯛꯅ ꯃꯁꯛ ꯐꯖꯔꯤꯕ, ꯇꯧꯊꯣꯔꯛꯄ ꯊꯕꯛ ꯑꯁꯤꯅ ꯃꯆꯨ ꯇꯥꯔꯤꯕ꯫ ꯂꯤꯛꯂꯥꯏꯗ ꯂꯤꯛꯂꯥꯏꯅꯤ꯫ ꯏꯆꯥ ꯃꯅꯤꯒꯤ ꯂꯤꯛꯂꯥꯏ ꯄꯔꯦꯡ ꯑꯣꯏꯍꯟꯕ ꯍꯥꯏꯕꯗꯨꯅꯤ꯫" ꯏꯕꯦꯝꯍꯜ ꯑꯗꯨ ꯍꯔꯥꯎ ꯍꯔꯥꯎꯅ ꯃꯁꯥ ꯁꯦꯡꯕ ꯆꯪꯈ꯭ꯔꯤ ꯃꯅꯤꯡ ꯑꯗꯣꯝꯗ꯫ ꯂꯤꯛꯂꯥꯏ ꯌꯥꯡꯕꯤ ꯆꯥꯛꯈꯨꯝ ꯑꯗꯨꯗ ꯆꯥꯛ ꯊꯣꯡꯗꯨꯅ ꯂꯩꯔꯝꯕ ꯁꯛꯇꯝ ꯑꯗꯨ ꯃꯅꯤꯒꯤ ꯃꯤꯠꯃꯥꯡꯃꯛꯇꯨꯗ ꯂꯦꯞꯇꯨꯅ ꯂꯩꯔꯤ꯫ ꯂꯩꯀꯥꯏꯒꯤ ꯄꯨꯈ꯭ꯔꯤ ꯑꯗꯨꯗ ꯂꯩꯀꯥꯏꯒꯤ ꯃꯃꯥꯟꯅꯕ ꯃꯌꯥꯝ ꯑꯗꯨꯒ ꯍꯦꯛ ꯍꯦꯛ ꯏꯔꯨꯖꯕꯅꯤ꯫ ꯃꯍꯧꯁꯥꯒꯨꯝ ꯉꯁꯤꯁꯨ ꯏꯔꯨꯖꯕ ꯂꯥꯛꯂꯒ ꯊꯣꯡꯒ꯭ꯔꯥꯗꯨꯗ ꯃꯈꯣꯡ ꯑꯗꯨ ꯌꯥꯟꯊꯔꯒ ꯏꯔꯨꯖꯕ ꯀꯥꯎꯕ ꯃꯈꯩ ꯐꯝꯗꯨꯅ ꯂꯩ ꯃꯅꯤ ꯑꯗꯨ꯫ ꯃꯃꯥꯅ ꯈꯪꯍꯥꯏ ꯈꯪꯖꯤꯟ ꯍꯥꯏꯔꯛꯄ ꯑꯗꯨ ꯅꯤꯡꯁꯤꯡ ꯅꯤꯡꯁꯤꯡ ꯃꯃꯣꯟ ꯃꯃꯣꯟꯁꯨ ꯅꯣꯛꯆꯔꯤ꯫ ꯂꯤꯛꯂꯥꯏ ꯌꯥꯡꯕꯤꯒꯤ ꯋꯥꯈꯜ ꯈꯟꯕ ꯍꯧꯔꯤ꯫ ꯃꯥꯏꯊꯣꯡ ꯑꯗꯨ ꯃꯃꯣꯟ ꯅꯣꯛꯏ꯫ ꯈꯨꯟꯖꯥꯝꯕꯅ, "ꯅꯨꯄꯥꯁꯤ ꯃꯑꯣꯡ ꯑꯃꯅꯤꯀꯣ꯫ ꯍꯟꯗꯛ ꯃꯔꯛ ꯑꯩꯈꯣꯏꯗꯒꯗꯤ ꯇꯥꯛꯊꯣꯛꯇꯦꯅꯦ꯫ ꯃꯣꯏꯔꯥꯡ ꯅꯨꯄꯤ ꯑꯃꯁꯨ ꯃꯌꯨꯝꯗ ꯂꯩ ꯍꯥꯏꯅ ꯇꯥꯏꯗ꯫ ꯂꯣꯠꯂꯨ, ꯂꯣꯠꯂꯨ꯫ ꯑꯩꯈꯣꯏꯗꯒꯗꯤ ꯍꯥꯏꯗꯣꯛꯇꯦꯅꯦ ꯍꯥ?" ꯃꯅꯤꯅ, "ꯑꯁ, ꯅꯣꯏ ꯈꯜꯂꯤꯗꯣ ꯂꯥꯜꯂꯤꯀꯣ ꯏꯇꯥꯎ꯫ ꯏꯃꯥꯟꯅꯕꯒꯤ ꯃꯆꯟꯅꯨꯄꯤꯅꯤ꯫" ꯈꯨꯟꯖꯥꯝꯕꯅ, "ꯑꯩꯈꯣꯏꯅ ꯉꯁꯤ ꯐꯥꯎꯕꯗ ꯅꯪꯕꯨ ꯃꯣꯏꯔꯥꯡ ꯃꯆꯥ ꯀꯅꯥ ꯇꯤꯟꯅꯒꯅꯤ? ꯀꯔꯝꯕ ꯅꯃꯥꯟꯅꯕꯅꯣ ꯂꯩꯕꯒꯦꯕ ꯃꯣꯏꯔꯥꯡꯗꯕꯨ? ꯑꯩꯈꯣꯏꯅ ꯑꯁꯨꯛ ꯀꯨꯏꯅ ꯇꯤꯟꯅꯔꯛꯄꯁꯤ ꯈꯪꯕꯨ ꯈꯪꯗꯦꯅꯦ꯫ ꯑꯩꯈꯣꯏꯅ ꯈꯪꯕꯗꯗꯤ ꯅꯪꯒꯤ ꯅꯃꯥꯟꯅꯕ ꯍꯥꯏꯔꯒꯗꯤ ꯑꯩꯈꯣꯏ ꯈꯛꯇꯅꯤ꯫ ꯃꯤꯅꯝꯕ ꯋꯥ ꯉꯥꯡꯅꯔꯣꯏꯁꯤꯀꯣ ꯏꯇꯥꯎ ꯃꯅꯤ, ꯑꯁꯨꯛ ꯀꯨꯏꯅ ꯂꯨꯅ ꯇꯤꯟꯅꯔꯛꯂꯒ꯫" ꯃꯅꯤꯅ, "ꯅꯣꯏꯗꯤ ꯈꯪꯂꯣꯏꯗ꯫ ꯑꯩ ꯏꯃꯥꯟꯅꯕ ꯂꯩ ꯃꯣꯏꯔꯥꯡꯗ꯫ ꯅꯍꯥꯟꯋꯥꯏ ꯃꯣꯏꯔꯥꯡꯗ ꯊꯕꯛ ꯑꯃꯒꯤ ꯆꯠꯄꯗ ꯁꯨꯝ ꯈꯪꯅꯈꯤꯕ ꯑꯗꯨꯅꯤꯗ ꯏꯇꯥꯎ꯫" ꯈꯨꯟꯖꯥꯝꯕꯅ, "ꯑꯗꯨ ꯏꯇꯥꯎ, ꯅꯪꯒꯤ ꯅꯃꯥꯟꯅꯕꯒꯤ ꯃꯆꯟꯅꯨꯄꯤꯗꯣ ꯃꯁꯛꯇꯤ ꯑꯗꯨꯝ ꯌꯥꯏꯅꯦ꯫ ꯍꯥ? ꯃꯣꯏꯔꯥꯡ ꯅꯨꯄꯤꯒ ꯑꯣꯏꯔꯦ꯫" ꯃꯅꯤ ꯈꯨꯟꯖꯥꯝꯕꯒꯤ ꯋꯥꯍꯩ ꯑꯗꯨꯗ ꯈꯝꯕꯟꯕꯒꯨꯝ ꯀꯔꯤꯒꯨꯝꯕ ꯑꯃꯗꯤ ꯐꯥꯎꯖꯩ꯫ ꯀꯩꯁꯨ ꯅꯠꯇꯕ ꯋꯥꯍꯩ ꯈꯔ ꯑꯁꯤꯗ ꯃꯆꯤꯜꯗ ꯃꯆꯟꯅꯤ ꯍꯥꯏꯖꯔꯕꯁꯨ ꯅꯨꯡꯁꯤꯕ ꯐꯥꯎꯕꯒꯨꯝ ꯇꯧꯔꯤ꯫ ꯃꯃꯥꯟꯅꯕꯁꯤꯡ ꯑꯗꯨꯒ ꯃꯥꯏꯊꯣꯡꯗꯗꯤ ꯅꯣꯛꯁꯤꯟꯗꯨꯅ ꯋꯥꯔꯤ ꯁꯥꯟꯅꯔꯤ꯫ ꯀꯔꯤꯒꯨꯝꯕ ꯃꯃꯥꯟꯅꯕꯁꯤꯡ ꯑꯗꯨꯅꯒ ꯂꯤꯛꯂꯥꯌꯥꯡꯕꯤ ꯑꯁꯤꯕꯨ ꯀꯣꯏꯒꯦꯒ ꯍꯥꯏꯔꯛꯂꯕꯗꯤ ꯀꯝꯗꯧꯕ ꯈꯟꯕꯗ ꯑꯋꯥꯕ ꯍꯥꯏꯕꯗꯨ ꯑꯣꯏꯔꯤ꯫ ꯏꯔꯨꯖꯕ ꯂꯣꯏꯗꯨꯅ ꯃꯌꯨꯝꯗ ꯀꯥꯔꯛꯏ꯫ ꯃꯃꯥ ꯃꯆꯥ ꯑꯗꯨ ꯄꯨꯟꯅ ꯆꯥꯛ ꯆꯥꯃꯤꯟꯅꯔꯤ꯫ ꯏꯕꯦꯝꯍꯜ ꯑꯗꯨꯁꯨ ꯆꯐꯨ ꯌꯣꯟꯕ ꯈꯨꯃꯟ ꯀꯩꯊꯦꯜꯗ ꯀꯥꯈ꯭ꯔꯤ꯫ ꯃꯅꯤ ꯑꯗꯨ ꯄꯥꯠ ꯑꯗꯣꯝꯗ ꯏꯟ ꯁꯦꯝꯂꯨꯒꯅꯤ ꯍꯥꯏꯗꯨꯅ ꯂꯩꯔꯝꯕꯅꯤ꯫ ꯇꯥꯟꯖꯥ ꯑꯁꯤꯗ ꯃꯃꯥꯟꯅꯕ ꯑꯃꯅ ꯍꯧ ꯂꯥꯛꯇꯨꯅ ꯏꯟ ꯀꯣꯟꯅ ꯁꯦꯝꯂꯒꯦ, ꯃꯃꯥꯟꯅꯕ ꯑꯗꯨꯒꯤ ꯊꯕꯛ ꯑꯔꯨꯕ ꯑꯃꯗ ꯆꯠꯂꯨꯒꯅꯤ ꯍꯥꯏꯗꯨꯅ ꯆꯠꯈ꯭ꯔꯤ꯫ ꯌꯨꯝ ꯑꯗꯨꯗ ꯂꯤꯛꯂꯥꯌꯥꯡꯕꯤ ꯑꯗꯨ ꯃꯊꯟꯇ ꯂꯩꯍꯧꯔꯤ꯫ ꯃꯈꯣꯏꯅ ꯆꯠꯈ꯭ꯔꯕ ꯃꯇꯨꯡ ꯋꯥꯡꯂꯦꯟ ꯄꯨꯡꯖꯥ ꯈꯔ ꯀꯥꯟꯅꯔꯒ ꯋꯥꯂꯣꯡ ꯀꯕꯣꯛ ꯑꯗꯨ ꯍꯥꯞꯄ ꯐꯤꯌꯣꯝ ꯑꯗꯨ ꯐꯅꯦꯛ ꯐꯤꯕꯥꯜ ꯑꯗꯨꯗ ꯌꯦꯞꯁꯤꯜꯂꯤ꯫ ꯑꯗꯨꯝꯅ ꯌꯦꯞꯁꯤꯟꯕ ꯑꯁꯤꯗ ꯂꯤꯛꯂꯥꯌꯥꯡꯕꯤ ꯑꯗꯨ ꯃꯁꯥꯒꯤ ꯁꯦꯡꯂꯧ ꯁꯛ ꯑꯗꯨ ꯐꯖꯔꯤꯕꯗꯨꯒꯤ ꯃꯊꯛꯇ ꯍꯦꯟꯗꯣꯛꯅ ꯂꯥꯏꯒꯤ ꯃꯆꯥꯒꯨꯝ ꯐꯖꯕꯤ, ꯃꯃꯤꯡ ꯃꯁꯥꯅ ꯊꯣꯟꯖꯈꯤꯕꯤ ꯀꯦꯊꯕꯤ ꯑꯗꯨ ꯊꯣꯟꯈ꯭ꯔꯤ, ꯀꯦꯊꯕꯤ ꯑꯗꯨ ꯑꯣꯟꯈ꯭ꯔꯤ꯫